ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯤꯌꯥꯝꯒꯤꯗꯃꯛ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯕꯤꯇꯥ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯕꯥꯕꯨ ꯃꯤꯌꯥꯏ ꯆꯜꯂꯕ ꯅꯨꯄꯥ ꯑꯃꯅꯤ꯫ ꯃꯥꯒꯤ ꯅꯨꯄꯤ ꯂꯩꯈꯤꯗ꯭ꯔꯦ꯫ ꯃꯆꯥꯅꯨꯄꯥ ꯑꯃ ꯂꯩꯔꯝꯕꯗꯨꯁꯨ ꯂꯥꯏꯕꯛ ꯊꯤꯗꯨꯅ ꯅꯣꯡꯒꯥꯈ꯭ꯔꯦ꯫ ꯃꯥꯒꯤꯅꯤ ꯍꯥꯏꯕꯗ ꯀꯅꯥꯁꯨ ꯂꯩꯇ꯭ꯔꯦ꯫ ꯃꯇꯣꯝꯇ ꯂꯩ ꯌꯨꯝꯗꯨꯗ꯫ ꯈꯨꯜ ꯂꯩꯀꯥꯏ ꯃꯤꯒꯁꯨ ꯀꯌꯥ ꯇꯣꯠꯅ ꯇꯤꯟꯅꯗꯦ꯫ ꯈꯨꯟ ꯑꯇꯣꯞꯄꯒꯤ ꯃꯃꯥꯟꯅꯕ ꯈꯔꯒ ꯇꯣꯏꯅ ꯄꯨꯜꯂꯤ꯫ ꯃꯣꯍꯤꯟꯅ, "ꯏꯇꯥꯎ ꯕꯥꯕꯨ, ꯅꯪꯕꯨ ꯅꯇꯣꯝꯇꯒ ꯂꯩꯕꯗꯨ ꯅꯨꯡꯉꯥꯏꯕ꯭ꯔꯣ? ꯑꯩꯗꯤ ꯅꯪꯒꯤ ꯈꯟꯕꯗ ꯋꯥꯕꯤꯗ ꯅꯨꯡꯉꯥꯏꯇꯕꯅ ꯂꯣꯏꯔꯕꯅꯤ꯫" ꯕꯥꯕꯨꯅ, "ꯀꯗꯥꯏꯗꯒꯤ ꯅꯨꯡꯉꯥꯏꯕꯅꯣꯗ ꯏꯇꯥꯎ, ꯑꯗꯨꯝ ꯂꯩꯔꯤꯕ ꯍꯥꯏꯗꯨꯅꯤ꯫ ꯀꯔꯤꯕꯨ ꯈꯜꯂꯨꯅꯤ? ꯌꯨ ꯈꯔ ꯊꯛ, ꯒꯟꯖꯥ ꯈꯔ ꯆꯤ, ꯊꯕꯛ ꯈꯔ ꯇꯧ, ꯆꯔꯥ ꯍꯦꯟꯗꯅꯕ꯫ ꯑꯗꯨꯅꯤꯅꯦ, ꯏꯇꯥꯎꯒꯤ ꯅꯨꯄꯤ ꯑꯉꯥꯡ ꯂꯩꯗꯅ ꯑꯁꯥ ꯑꯃꯗ ꯍꯤꯡꯅꯤꯁꯨ ꯅꯠꯇꯦ꯫ ꯃꯣꯏꯁꯨꯅꯦ, ꯌꯥꯝꯅ ꯁꯤꯖꯅꯤꯡꯕ ꯍꯥꯏꯗꯨꯅꯤ꯫ ꯅꯠꯇꯦ, ꯃꯣꯏꯅ ꯁꯤꯔꯝꯗ꯭ꯔꯗꯤ ꯏꯇꯥꯎ ꯅꯇꯣꯝ ꯂꯩꯔꯔꯣꯏꯕ꯫ ꯈꯔ ꯁꯤꯖꯅꯤꯡꯕ ꯑꯣꯏꯔꯖꯥꯠꯅꯤ꯫ ꯑꯩꯅ ꯈꯔ ꯍꯤꯡꯖꯅꯤꯡꯕ ꯇꯥꯔꯦꯗꯅ꯫ ꯑꯗꯨ ꯏꯇꯥꯎ, ꯋꯥꯐꯝ ꯑꯃꯇ ꯍꯪꯒꯠꯀꯦ ꯉꯁꯤꯗꯤ꯫ ꯂꯥꯟꯅꯒꯗꯤ ꯂꯧꯅꯔꯣꯏꯁꯤꯀꯣ꯫ ꯑꯩꯅ ꯍꯪꯒꯦ ꯍꯪꯒꯦ ꯈꯜꯂꯒ ꯂꯩꯔꯤꯁꯦ ꯀꯨꯏꯗꯤ ꯀꯨꯏꯔꯕꯅꯤ꯫ ꯑꯗ ꯍꯦꯛꯇ ꯀꯥꯎꯊꯣꯛꯄꯅꯤꯗ꯫ ꯆꯨꯝꯅ ꯈꯪꯗꯗꯅ ꯍꯪꯒꯗꯕꯅꯤꯀꯣ ꯏꯇꯥꯎ꯫ ꯍꯥꯏꯌꯨꯅꯦ ꯏꯇꯥꯎ, ꯍꯪꯉꯨꯅꯦ꯫ ꯈꯨꯝꯃꯒꯦꯅꯦ ꯑꯩꯁꯨ꯫ ꯀꯔꯤꯅꯣ ꯏꯇꯥꯎꯅ ꯈꯪꯅꯤꯡꯂꯤꯗꯨꯕꯣ? ꯏꯇꯥꯎꯅ ꯃꯇꯧ ꯀꯔꯝꯅ ꯈꯨꯟꯒꯤ ꯂꯝꯂꯦꯝ ꯂꯝꯍꯥꯡꯁꯤꯗ ꯅꯇꯣꯝꯇ ꯂꯩꯔꯤꯁꯦ ꯀꯔꯤꯒꯤꯅꯣꯕ? ꯍꯥꯟꯅꯒꯤ ꯌꯨꯝ ꯏꯪꯈꯣꯜꯗꯨꯗꯤ ꯌꯣꯟꯊꯣꯛꯈ꯭ꯔꯕꯣ? ꯁꯤꯅꯦ ꯑꯩꯅ ꯍꯪꯅꯤꯡꯂꯤꯁꯦ꯫ ꯑꯇꯩꯒꯤ ꯅꯠꯇꯦ ꯏꯇꯥꯎ, ꯁꯨꯝꯗꯧꯕꯅꯤ꯫ ꯑꯩꯒꯤꯅꯤ ꯍꯥꯏꯕꯗ ꯀꯅꯥꯁꯨ ꯂꯩꯇ꯭ꯔꯦꯗꯣ꯫ ꯑꯗꯨꯒ ꯂꯩꯀꯥꯏ ꯈꯨꯟꯗꯨꯗ ꯂꯩꯔꯤꯕ ꯃꯌꯥꯝꯗꯨꯗꯤ ꯃꯆꯥ ꯃꯃꯧ ꯅꯨꯄꯤ ꯑꯉꯥꯡꯒ ꯅꯣꯛꯅ ꯈꯦꯅ ꯍꯔꯥꯎ ꯍꯔꯥꯎ ꯅꯨꯡꯉꯥꯏꯅ ꯂꯩ꯫ ꯃꯗꯨ ꯎꯕꯗ ꯑꯩꯒꯤ ꯊꯃꯣꯏꯁꯦ, ꯑꯩꯒꯤ ꯋꯥꯈꯜꯁꯦ ꯌꯥꯝꯅ ꯅꯨꯡꯉꯥꯏꯇꯦꯅꯦ ꯏꯇꯥꯎ꯫ ꯑꯗꯨꯒꯤ ꯃꯣꯏ ꯃꯌꯥꯝꯒꯤ ꯃꯔꯛꯇ ꯂꯩꯇ꯭ꯔꯕꯗꯤ ꯎꯗ꯭ꯔꯦꯗꯅ꯫ ꯑꯗꯨꯒꯤꯗꯃꯛꯅꯤ ꯑꯩꯅ ꯃꯐꯝꯁꯤꯗ ꯏꯪꯅ ꯆꯤꯛꯅ ꯂꯩꯔꯤꯕꯁꯦ꯫ ꯍꯣꯏꯅꯦ ꯏꯇꯥꯎ, ꯆꯨꯝꯃꯤꯅꯦ ꯑꯗꯨꯁꯨ꯫ ꯑꯣꯟꯊꯣꯛꯅ ꯅꯨꯡꯉꯥꯏꯇꯦꯗꯀꯣ ꯑꯩꯈꯣꯏ ꯏꯇꯥꯎꯒꯤ ꯃꯇꯧꯁꯦ꯫ ꯑꯁ! ꯑꯗꯨꯕꯨ ꯏꯇꯥꯎ, ꯀꯩꯁꯨ ꯈꯜꯂꯨꯅꯨ ꯑꯗꯨꯒꯤꯗꯤ꯫ ꯌꯥꯝꯅ ꯀꯟꯅ ꯑꯍꯜ ꯑꯣꯏꯕꯁꯨ ꯅꯠꯇꯦ꯫ ꯏꯇꯥꯎꯒꯤꯁꯨ ꯅꯨꯄꯤ ꯑꯃ ꯌꯦꯡꯕ ꯌꯥꯏ ꯀꯩꯅꯣ꯫" "ꯏꯇꯥꯎꯒꯤ ꯋꯥꯐꯝꯁꯤꯕꯨ ꯑꯩꯕꯨ꯫" "ꯌꯥꯏ, ꯌꯥꯏ, ꯏꯇꯥꯎ꯫ ꯈꯟꯅꯕ ꯌꯥꯕ ꯋꯥꯐꯝꯅꯤ ꯑꯩꯅ ꯍꯥꯏꯔꯤꯁꯤ꯫ ꯏꯇꯥꯎ ꯀꯥꯡꯕ ꯉꯁꯤ ꯂꯥꯛꯇꯦꯗꯅ, ꯃꯣꯏꯒꯤ ꯃꯆꯟꯅꯨꯄꯤ ꯑꯃ ꯂꯩꯕꯅꯤ꯫ ꯑꯗꯨꯗꯣ ꯉꯁꯤ ꯈꯥꯏꯅꯔꯤꯕ꯫ ꯑꯗꯨꯒꯤ ꯑꯋꯨꯟꯄꯣꯠꯇꯣ ꯂꯧꯔꯨꯅꯤꯅ ꯆꯠꯈꯤꯕꯅꯦꯕ꯫ ꯑꯗꯣ ꯃꯥꯒꯤ ꯃꯆꯟꯅꯨꯄꯤꯗꯣ ꯃꯁꯛꯁꯨ ꯌꯦꯡꯕ ꯅꯨꯡꯉꯥꯏꯕꯅꯤ꯫ ꯑꯗꯨ ꯑꯣꯏꯅ ꯍꯦꯛꯇ ꯌꯦꯡꯉ ꯂꯣꯏꯔꯦ ꯀꯩꯅꯣ꯫ ꯀꯩꯁꯨꯝ ꯈꯜꯂꯨꯅꯨ, ꯑꯩ ꯂꯣꯏ ꯁꯤꯟꯕꯤꯒꯦꯁꯦ ꯑꯗꯨꯒꯤꯗꯤ꯫" "ꯑꯗꯨ ꯏꯇꯥꯎ, ꯀꯌꯥ ꯐꯖꯕ ꯑꯃ ꯏꯋꯥꯠ ꯋꯥꯠꯂꯤꯗ꯫ ꯐꯖꯅ ꯍꯔꯥꯎ ꯍꯔꯥꯎ ꯄꯤꯔꯛꯑꯗꯤ ꯐꯩ꯫ ꯑꯗꯨ ꯅꯠꯇꯗꯅ ꯇꯊꯤ ꯇꯊꯤ ꯑꯃꯨꯛ ꯍꯥꯏꯔꯛꯂꯕꯗꯤ ꯏꯀꯥꯏꯕꯅ ꯃꯥꯏꯒ ꯊꯝꯐꯝ ꯂꯩꯔꯔꯣꯏ꯫ ꯍꯥꯟꯅꯗꯒꯤ ꯆꯩꯅꯥ ꯈꯥꯡꯂꯤꯕ ꯑꯩꯉꯣꯟꯗ ꯍꯦꯟꯅ ꯆꯩꯅꯥ ꯄꯤꯕ ꯑꯣꯏꯅ ꯊꯣꯛꯀꯅꯤꯗ ꯏꯇꯥꯎ, ꯅꯪꯒꯤ ꯋꯥꯐꯝꯁꯤ꯫" "ꯏꯇꯥꯎ, ꯅꯪꯁꯤꯗꯤ ꯑꯣꯟꯊꯣꯛꯅ ꯄꯥꯡꯗꯦꯗꯀꯣ꯫ ꯃꯕꯨꯡ ꯀꯥꯡꯕꯁꯤꯗꯅꯦ ꯊꯦꯝꯃ ꯊꯦꯝꯃꯒ, ꯃꯥꯗꯤꯅꯦ ꯌꯨ ꯌꯥꯝ ꯄꯥꯝꯖꯗ꯭ꯔꯥ? ꯑꯗꯨꯅ ꯌꯨꯁꯦ ꯊꯛꯃꯤꯟꯅꯔꯒ ꯊꯛꯃꯤꯟꯅꯔꯒ ꯊꯦꯝꯂ ꯊꯦꯝꯂꯒ ꯌꯥꯅꯕ ꯍꯥꯏꯁꯤꯅꯤ꯫ ꯑꯗꯨꯒꯤꯕꯨ ꯃꯥ ꯑꯔꯦꯝꯕ ꯌꯥꯝ ꯊꯛꯅꯤꯡꯕꯅꯦꯕ꯫ ꯑꯗꯨꯅ ꯌꯥꯝ ꯂꯥꯏ ꯋꯥꯅꯤ ꯅꯪꯕꯣ꯫ ꯏꯇꯥꯎ, ꯅꯪ ꯁꯦꯜꯗꯤ ꯈꯔ ꯁꯠꯇꯕ ꯌꯥꯔꯔꯣꯏ꯫" "ꯍꯦꯛꯇ ꯁꯠꯀꯦꯅꯦ, ꯑꯣꯏꯕꯨ ꯑꯣꯏꯅꯤ ꯍꯥꯏꯔꯗꯤ꯫ ꯍꯦꯔꯥ, ꯑꯩꯁꯨ ꯕꯥꯕꯨꯅꯤꯅꯦ ꯕꯥꯕꯨ꯫" ꯑꯁꯨꯝꯅ ꯕꯥꯕꯨ ꯃꯨꯍꯤꯟ ꯋꯥꯔꯤ ꯇꯞꯇꯥꯅ ꯁꯥꯔꯒ ꯕꯥꯕꯨ ꯃꯨꯍꯤꯟ ꯍꯣꯏꯒꯤ ꯈꯨꯟꯗꯒꯤ ꯃꯌꯨꯝ ꯇꯝꯅ ꯍꯜꯂꯛꯄꯒꯤ ꯂꯝꯕꯤꯗꯅꯤ꯫ ꯆꯤꯡꯂꯛ ꯑꯃ ꯐꯥꯎꯗꯨꯅ ꯂꯥꯛꯂꯤꯕꯅꯤ꯫ ꯆꯤꯡꯂꯛ ꯍꯦꯛ ꯂꯥꯟꯊꯣꯛꯄꯒ ꯕꯥꯕꯨ ꯍꯣꯏꯔꯣꯝꯗ ꯍꯧꯔꯤꯕ ꯃꯅꯥ ꯄꯨꯡꯕ ꯎꯖꯥꯎ ꯀꯨꯔꯥꯎ ꯄꯥꯝꯕꯤ ꯑꯃ ꯃꯁꯥ ꯃꯔꯦꯡ ꯏꯐꯟ ꯐꯟꯅ ꯂꯦꯞꯄꯤ꯫ ꯃꯇꯣꯝ ꯇꯔꯛ ꯇꯔꯛ ꯁꯛꯃꯥꯟꯅꯕ ꯁꯛꯃꯥꯟꯅꯗꯕꯤ ꯀꯅꯥꯒꯁꯨ ꯂꯣꯏꯅꯗ ꯀꯨꯔꯥꯎ ꯃꯈꯣꯡ ꯑꯗꯨꯋꯥꯏ ꯌꯧꯔꯛꯄꯗ ꯕꯥꯕꯨ ꯆꯞ ꯂꯦꯞꯄꯤ꯫ ꯕꯨꯠ ꯑꯗꯨꯅ ꯅꯨꯄꯤ ꯑꯃꯒꯤ ꯁꯛꯂꯣꯟ ꯂꯧ꯫ ꯕꯥꯕꯨꯅ, "ꯍꯣꯏ, ꯀꯔꯤꯅꯣ? ꯁꯥꯐꯨ ꯑꯃꯅ ꯁꯥꯍꯨꯝ ꯅꯥꯏꯅ ꯆꯠꯈꯤꯕꯒꯨꯝ ꯇꯧꯏꯗ꯫ ꯀꯔꯤꯅꯣꯅꯦ ꯑꯩꯕꯣ? ꯅꯍꯥꯟ ꯃꯈꯩꯗꯤ ꯇꯧꯗ꯭ꯔꯒ꯫ ꯀꯅꯥꯅꯣꯅꯦꯍꯦ? ꯍꯥ?" ꯕꯨꯠ ꯑꯗꯨꯅ, "ꯇꯥꯗꯣ, ꯀꯗꯣꯝꯗ ꯂꯦꯡꯕꯤꯔꯨꯏꯅꯣ?" "ꯍꯣꯏ, ꯀꯅꯥꯅꯣ? ꯀꯔꯤꯅꯣ ꯃꯈꯣꯟꯁꯤꯗꯤ? ꯍꯣꯏ, ꯃꯤꯔ ꯂꯥꯏꯔ ꯇꯤꯜꯂ? ꯀꯅꯥꯅꯣꯅꯦꯍꯦ?" "ꯇꯥꯗꯣ, ꯑꯩ ꯁꯤꯗ ꯂꯦꯞꯄꯤꯁꯦ ꯎꯕꯤꯗ꯭ꯔꯕ꯭ꯔꯣ?" "ꯏꯁ, ꯍꯩꯃꯥ, ꯈꯪꯗꯦꯅꯦ ꯏꯕꯦꯝꯃ, ꯅꯪꯕꯨ ꯀꯅꯥꯅꯣ? ꯅꯨꯡꯗꯥꯡꯁꯤꯗ ꯀꯅꯥ ꯀꯅꯥ ꯂꯥꯛꯏꯅꯣ ꯂꯝꯍꯥꯡꯁꯤꯗ?" "ꯑꯩꯕꯨꯔꯣ? ꯑꯩꯈꯣꯏ ꯏꯆꯦ ꯑꯃꯒ ꯃꯥꯒꯤ ꯅꯨꯄꯥꯒ ꯂꯥꯛꯃꯤꯟꯅꯕꯅꯤ꯫ ꯀꯗꯣꯝ ꯆꯠꯈ꯭ꯔꯕꯅꯣ ꯈꯪꯗꯦ꯫ ꯑꯩꯅ ꯁꯤꯗ ꯉꯥꯏꯔꯤꯕ꯫" "ꯀꯔꯤ? ꯅꯨꯡꯗꯥꯡꯁꯤꯗ ꯅꯨꯄꯤ ꯅꯣꯏꯅ? ꯀꯔꯤꯅꯣꯅꯦꯍꯦ? ꯉꯥꯎꯁꯤꯟꯅꯅꯨꯅꯦꯍꯦ꯫ ꯅꯪꯅ ꯅꯇꯣꯝꯇ ꯑꯆꯠ ꯑꯋꯣꯡꯗ ꯎꯔꯗꯤ ꯐꯖꯅ ꯍꯥꯏꯕꯤꯔꯣꯏꯅꯦ꯫ ꯃꯇꯨꯡꯗꯗꯤ ꯁꯨꯝꯕ ꯃꯊꯣꯡ ꯍꯨꯛꯇꯕ ꯇꯧꯅꯨꯀꯣ꯫" "ꯐꯒꯅꯤ ꯇꯥꯗꯣ꯫ ꯇꯥꯗꯣꯗꯤ ꯌꯨꯝꯗ ꯍꯟꯕꯤꯔꯗꯣꯏꯔꯣ? ꯍꯌꯦꯡꯁꯨ ꯃꯐꯝꯁꯤ ꯂꯥꯟꯗꯨꯅ ꯂꯥꯛꯇꯣꯏꯔꯣ?" "ꯍꯣꯏ꯫ ꯑꯩꯗꯤ ꯅꯨꯡꯇꯤꯒꯤ ꯊꯕꯛ ꯆꯠꯂꯤ, ꯈꯨꯟ ꯊꯪꯅꯕꯁꯤꯗ꯫ ꯀꯔꯤꯒꯤꯅꯣ ꯅꯪꯅ ꯑꯗꯨ ꯍꯪꯉꯤꯕꯣ?" "ꯑꯗꯨꯗꯤ ꯑꯩ ꯍꯌꯦꯡꯁꯨ ꯃꯐꯝꯁꯤꯗ ꯉꯥꯏꯔꯝꯒꯦꯀꯣ꯫ ꯂꯥꯛꯎꯀꯣ, ꯉꯁꯤꯒꯤꯗꯤ ꯆꯠꯂꯒꯦ꯫" ꯑꯁꯤ ꯍꯥꯏꯅ ꯚꯨꯠ ꯅꯨꯄꯤ ꯑꯗꯨ ꯌꯥꯝꯅ ꯊꯨꯅ ꯆꯠꯈ꯭ꯔꯦ꯫ ꯕꯥꯕꯨ ꯃꯇꯣꯝꯇ ꯁꯣꯟꯗꯨꯅ ꯂꯩꯍꯧꯔꯤ꯫ "ꯃꯇꯥ ꯑꯃꯅꯤꯅꯦ ꯃꯁꯤ ꯅꯨꯄꯤꯁꯤꯗꯤ꯫ ꯌꯦꯡꯕ ꯇꯥꯔꯦꯗꯅ ꯃꯁꯤꯗꯤ꯫" ꯑꯁꯨꯝꯅ ꯅꯨꯃꯤꯠ ꯑꯗꯨ ꯍꯧꯈꯤ꯫ ꯃꯊꯪꯒꯤ ꯅꯨꯃꯤꯠꯅꯤ꯫ ꯕꯥꯕꯨꯅ, "ꯏꯇꯥꯎ ꯃꯨꯍꯤꯟ, ꯑꯩꯅ ꯍꯥꯏꯔꯤꯕꯁꯤꯡꯁꯦ ꯑꯆꯨꯝꯕ ꯉꯥꯛꯇꯅꯤ꯫ ꯉꯔꯥꯡ ꯊꯦꯡꯅꯔꯛꯏꯅꯦ ꯌꯨꯝ ꯍꯟꯕꯗ꯫" "ꯍꯦꯔꯥ ꯏꯇꯥꯎ, ꯅꯪꯒꯤ ꯃꯤꯠꯅ ꯁꯦꯔꯥꯟ ꯇꯨꯔꯥꯟ ꯎꯕ ꯑꯣꯏꯔꯝꯅꯤ꯫ ꯑꯗꯨꯒꯤ ꯂꯝꯍꯥꯡꯗꯨꯗꯕꯨ ꯅꯨꯡꯗꯥꯡꯗꯨꯗ ꯀꯔꯝꯕ ꯅꯨꯄꯤ ꯂꯩꯁꯥꯕꯤꯅ ꯃꯐꯝꯗꯨꯗ ꯂꯩꯔꯝꯗꯣꯏꯅꯣ? ꯇꯥꯕ ꯌꯥꯕ ꯑꯣꯏꯗꯦꯗ꯫" "ꯏꯇꯥꯎꯅ ꯊꯥꯖꯕ ꯊꯥꯖꯗꯕꯗꯨꯗꯤ ꯈꯪꯗꯦ꯫ ꯑꯩ ꯏꯁꯥꯒꯅꯤ ꯃꯤ ꯊꯦꯡꯅꯩꯁꯦ꯫ ꯑꯩꯅ ꯍꯥꯏꯖꯤꯟꯕ ꯅꯠꯇꯦꯃꯤ꯫ ꯌꯨ ꯈꯔ ꯉꯥꯎꯖꯔꯁꯨ ꯑꯩ ꯏꯃꯤꯠꯃꯛꯁꯤꯅ ꯎꯔꯛꯂꯤꯅꯦ ꯏꯇꯥꯎ꯫ ꯋꯥꯔꯤꯒꯁꯨ ꯁꯥꯟꯅꯔꯛꯏ꯫ ꯑꯗꯨꯒ ꯍꯌꯦꯡꯁꯨ ꯊꯦꯡꯅꯁꯤꯒ ꯒꯥꯏꯗꯅ ꯍꯥꯏꯔꯛꯄꯩ ꯋꯥꯅꯤꯗ꯫" "ꯍꯥꯏ ꯍꯥꯏ, ꯋꯥꯔꯤꯒꯗꯤ ꯌꯥꯝ ꯇꯧꯔꯝꯃꯤꯖꯥꯠꯅꯤꯅꯦ ꯏꯇꯥꯎ꯫ ꯃꯁꯛ ꯃꯇꯧꯗꯨꯕꯨ ꯀꯝꯗꯧꯕꯒꯦ? ꯑꯗꯨꯝ ꯌꯥꯕ꯭ꯔꯕ?" "ꯏꯇꯥꯎ, ꯅꯆꯤꯟ ꯊꯤ ꯍꯥꯏꯅꯤ꯫ ꯐꯖꯩꯅꯦ ꯏꯇꯥꯎ꯫ ꯌꯦꯡꯕꯗ ꯅꯨꯡꯉꯥꯏ꯫ ꯕꯨꯞ ꯕꯨꯞ ꯍꯦꯛ ꯂꯥꯎꯏ꯫ ꯑꯩꯗꯤ ꯏꯇꯥꯎ ꯉꯥꯎꯔꯕꯅꯤꯀꯣ ꯃꯥꯒꯤ ꯋꯥꯍꯩ ꯋꯥꯇꯥꯒꯗꯣ꯫ ꯑꯩ ꯈꯜꯂ ꯈꯜꯂꯒ ꯂꯩꯔꯕꯅꯤ ꯏꯇꯥꯎ꯫" "ꯀꯥꯟꯅꯗꯦ ꯏꯇꯥꯎ꯫ ꯑꯗꯨꯗꯤ ꯅꯣꯡꯃ ꯆꯠꯂꯒ ꯐꯖꯅ ꯃꯔꯤ ꯃꯈꯣꯡ ꯍꯥꯡꯗꯣꯛꯂꯒꯅꯦ, ꯈꯪꯅ ꯆꯥꯟꯅꯕ ꯌꯥꯕ꯭ꯔꯣꯗꯨ ꯌꯦꯡꯁꯤ꯫ ꯏꯇꯥꯎ, ꯅꯥꯏꯇꯣꯝ ꯇꯥꯕ ꯌꯥꯄꯣꯟꯇꯦꯀꯣ ꯏꯇꯥꯎ ꯅꯪ꯫ ꯏꯇꯥꯎ, ꯑꯗꯨꯗꯤ ꯍꯣꯔꯦꯟ ꯍꯦꯛꯇ ꯆꯠꯂꯨꯁꯤꯗꯣ, ꯀꯝꯗꯧꯕ? ꯑꯗꯨꯃꯛ ꯄꯥꯡꯊꯣꯛꯁꯤ꯫" ꯑꯁꯤ ꯍꯥꯏꯅ ꯅꯨꯄꯥ ꯑꯅꯤꯗꯨ ꯅꯣꯛꯃꯤꯟꯅꯗꯨꯅ ꯅꯨꯡꯗꯥꯡ ꯋꯥꯏꯔꯝ ꯑꯣꯏꯁꯤꯜꯂꯛꯄ ꯑꯗꯨꯋꯥꯏꯗ ꯈꯨꯔꯥꯎ ꯃꯈꯣꯡ ꯇꯝꯅ ꯂꯥꯛꯂꯔꯤ꯫ ꯕꯥꯕꯨꯅ, "ꯏꯇꯥꯎ, ꯌꯧꯁꯤꯜꯂꯛꯂꯦꯅꯦ꯫ ꯁ꯭ꯋꯥꯏꯁꯦ ꯃꯤꯗꯤ ꯈꯔ ꯑꯗꯨꯃꯛ ꯂꯠꯄꯅꯤ꯫ ꯅꯨꯡꯗꯥꯡ ꯋꯥꯏꯔꯝ ꯊꯣꯛꯂꯛꯄ ꯖꯥꯠꯂ? ꯂꯥꯏꯕꯛ ꯌꯦꯡꯁꯤ, ꯊꯦꯡꯅꯕ꯭ꯔꯥꯗꯣ?" ꯃꯨꯍꯤꯟꯅ, "ꯍꯣꯏꯅꯦ ꯏꯇꯥꯎ, ꯑꯗꯨ ꯂꯩꯕꯕꯨ ꯎꯗꯦꯗ ꯀꯅꯥꯁꯨ꯫ ꯃꯤ ꯈꯔ ꯂꯧ ꯀꯥꯈꯤꯕ ꯅꯠꯇꯅ ꯑꯇꯩꯗꯤ ꯎꯗꯦꯗ꯫ ꯊꯦꯡꯅꯔꯣꯏꯗꯣꯏ ꯖꯥꯠꯂꯥ?" "ꯂꯥꯏꯕꯛ ꯆꯥꯡ ꯌꯦꯡꯕ ꯍꯥꯏꯗꯨꯅꯤ ꯏꯇꯥꯎ꯫ ꯗꯥꯎ ꯌꯥꯔꯗꯤ ꯊꯦꯡꯅꯅꯤ꯫ ꯏꯇꯥꯎ, ꯅꯪꯒꯤꯁꯤꯕꯨ ꯍꯦꯂꯣꯏꯒ ꯍꯥꯏꯅꯕ, ꯂꯝꯂꯩꯃꯒ ꯍꯥꯏꯅꯕꯁꯤꯡꯗꯣ ꯑꯣꯏꯔꯝꯗꯅꯕꯀꯣ, ꯃꯤꯗꯤ ꯍꯦꯛ ꯅꯠꯇꯕꯤ꯫ ꯏꯆꯣꯞ ꯆꯣꯞꯅꯗꯅ ꯑꯃꯨꯛ ꯉꯥꯎꯅ ꯐꯩꯅ ꯆꯠꯅꯗꯅ ꯂꯥꯌꯦꯡꯅꯅꯤꯀꯣ꯫ ꯍꯦꯔꯥ ꯏꯇꯥꯎ, ꯑꯣꯏꯔꯣꯏꯗ, ꯋꯥꯔꯤ ꯐꯖꯅ ꯁꯥꯟꯅꯕ ꯑꯗꯨꯝ ꯌꯥꯏ ꯋꯥꯅꯤ꯫" ꯚꯨꯠ ꯅꯨꯄꯤ ꯑꯗꯨꯅ, "ꯅꯪ ꯍꯦꯛ ꯑꯩ ꯁꯤꯗ ꯂꯩꯔꯦ ꯇꯥꯗꯣ꯫" ꯃꯨꯍꯤꯟꯅ, "ꯏꯃꯥ, ꯀꯅꯥꯅꯣ? ꯑꯩꯃꯥ, ꯈꯪꯉꯤꯅꯦ, ꯏꯃꯥ ꯏꯕꯦꯝꯃ꯫ ꯆꯨꯝꯅ ꯀꯧꯔꯁꯨ ꯌꯥꯕꯗꯨꯕꯨ ꯍꯦꯛꯇ ꯈꯪꯍꯜꯂꯦ ꯋꯥꯅꯤ꯫" "ꯑꯩꯗꯤ ꯈꯪꯍꯟꯕꯁꯤꯅ ꯍꯦꯟꯅ ꯅꯨꯡꯉꯥꯏꯖꯩꯌꯦ꯫ ꯑꯩꯒꯤ ꯍꯩꯅꯕꯤ ꯑꯣꯏꯖꯩꯌꯦ꯫" "ꯏꯁ, ꯑꯗꯣ ꯇꯟꯖꯥ ꯆꯥꯗ꯭ꯔꯗꯤ ꯃꯤ ꯈꯪꯗꯨꯅ ꯁꯤꯕ ꯌꯥꯎꯅꯕꯅꯤꯀꯣ꯫ ꯅꯪꯒꯤ ꯁꯝꯂꯥꯡꯃꯛꯅꯦ ꯐꯔꯤ ꯐꯔꯤ꯫ ꯐꯤꯕꯝ ꯌꯦꯡꯂꯦ, ꯗꯔꯝꯒꯨꯝ ꯉꯝꯃꯤꯗꯣ ꯍꯥꯏꯔꯤꯕ꯫" "ꯍꯦꯔꯥ ꯇꯥꯗꯣ, ꯅꯪꯕꯨ ꯀꯌꯥꯝ ꯐꯖꯗꯨꯅ ꯑꯩꯉꯣꯟꯗ ꯅꯣꯛꯅꯕ ꯁꯥꯔꯤꯕꯅꯣ? ꯅꯃꯥꯟꯅꯕꯅꯤꯅ ꯄꯨꯔꯛꯏꯁꯤꯅ ꯍꯪꯀꯣꯛ ꯑꯣꯏ ꯀꯔꯤ ꯑꯣꯏ꯫ ꯃꯥꯏꯗ, ꯇꯜꯂꯤꯀꯣ ꯅꯣꯏꯁꯦ꯫" ꯃꯨꯍꯤꯟꯅ, "ꯏꯕꯦꯝꯃ, ꯏꯕꯦꯝꯃ, ꯑꯩꯈꯣꯏ ꯏꯇꯥꯎꯅ ꯋꯥꯍꯩ ꯋꯥꯇꯥ ꯍꯩꯇꯗꯨꯅ ꯇꯧꯔꯤꯕꯅꯤ꯫ ꯃꯅꯥꯝ ꯇꯥꯗ꯭ꯔꯕ ꯐꯔꯤ ꯐꯔꯤ ꯂꯥꯎꯔꯕ ꯁꯝꯂꯥꯡꯗꯨꯗ ꯅꯨꯃꯤꯗꯥꯡ ꯋꯥꯏꯒꯤ ꯅꯥꯃꯤꯕ ꯃꯉꯥꯎ ꯊꯤꯕ ꯅꯨꯡꯁꯤꯠꯅ ꯍꯨꯝꯕꯗ ꯅꯤꯡꯊꯤꯖꯩ꯫ ꯑꯎꯕꯁꯤꯡꯅ ꯎꯔꯕꯗꯤ ꯂꯥꯏꯔꯦꯝꯕꯤꯒꯨꯝ ꯐꯖꯩ ꯅꯤꯡꯊꯤꯖꯩ ꯈꯟꯅꯅꯤ ꯍꯥꯏꯔꯤꯕꯅꯤꯗꯣ ꯏꯕꯦꯝꯃ꯫" "ꯍꯣꯏꯅꯦ ꯇꯥꯗ, ꯑꯗꯨꯝꯅ ꯍꯦꯛ ꯍꯥꯏꯔꯕꯗꯤ ꯅꯨꯡꯉꯥꯏꯗꯅ ꯄꯨꯛꯅꯤꯡꯁꯦ꯫ ꯀꯗꯣꯝ ꯂꯦꯡꯕꯤꯔꯨꯕꯅꯣ, ꯁꯟꯙ꯭ꯌꯥ ꯃꯇꯝ ꯑꯣꯏꯔꯛꯂꯕ ꯄꯥꯈꯪ ꯑꯅꯤꯕꯣ?" ꯕꯥꯕꯨꯅ, "ꯀꯔꯤꯁꯨ ꯊꯣꯏꯗꯣꯛꯄ ꯆꯠꯂꯨꯕ ꯅꯠꯇꯦꯗ꯫ ꯅꯪ ꯑꯩ ꯊꯦꯡꯅꯈꯤꯕꯒꯤ ꯋꯥꯔꯤꯗꯣ ꯏꯇꯥꯎꯁꯤꯗꯁꯨ ꯇꯝꯂꯗꯨꯅ ꯅꯪꯒ ꯃꯥꯒ ꯁꯛꯈꯪ ꯃꯥꯏꯈꯪꯅꯍꯟꯒꯦ ꯈꯜꯂꯗꯨꯅ ꯁꯨꯝ ꯆꯠꯊꯣꯛꯂꯛꯏꯖꯥꯠꯅꯤ꯫ ꯈꯪꯅꯧ, ꯏꯇꯥꯎꯒꯤ ꯃꯤꯡ ꯃꯨꯍꯤꯟ ꯀꯧꯕꯅꯤ꯫" "ꯍꯣ, ꯌꯥꯔꯦ, ꯌꯥꯔꯦ, ꯉꯁꯥꯏꯅ ꯈꯪꯅꯔꯕꯅꯤ, ꯋꯥꯔꯤꯒ ꯁꯥꯈ꯭ꯔꯦ꯫ ꯑꯗꯣ ꯑꯩꯉꯣꯟꯗ ꯀꯔꯤ ꯍꯥꯏꯅꯤꯡꯕꯒꯦ ꯉꯁꯤꯃꯨꯛ ꯍꯟꯅ ꯂꯥꯛꯏꯁꯤꯕꯣ ꯇꯥꯗꯣꯅ?" "ꯑꯩꯕꯨ, ꯏꯇꯥꯎ, ꯍꯦꯛꯇ ꯍꯥꯏꯔꯁꯤꯔꯅꯦ? ꯑꯇꯩꯒꯤ ꯅꯠꯇꯦꯗ, ꯑꯩꯈꯣꯏ ꯏꯇꯥꯎꯁꯦ ꯀꯨꯏꯔꯦ ꯅꯨꯄꯤ ꯑꯉꯥꯡ ꯀꯥꯏꯅꯈꯤꯕ, ꯃꯔꯥꯏꯕꯛꯁꯨ ꯊꯤꯖꯔꯕꯅꯤ꯫ ꯑꯗꯨꯅ ꯁꯨꯝ ꯂꯩꯃꯤꯟꯅꯕ, ꯍꯤꯡꯃꯤꯟꯅꯕ ꯌꯥꯕ ꯅꯨꯄꯤ ꯑꯃ ꯁꯨꯝ ꯌꯦꯡꯂꯤꯖꯥꯠꯅꯤ꯫ ꯑꯗꯨꯗ ꯏꯕꯦꯝꯃꯒ ꯊꯦꯡꯅꯔꯨꯕꯗꯒꯤ ꯏꯕꯦꯝꯃꯕꯨ ꯄꯥꯝꯖꯗꯨꯅ ꯍꯥꯏꯔꯨꯔꯁꯤꯅ ꯂꯥꯛꯄꯅꯤ꯫" "ꯍꯩꯃꯥ, ꯃꯇꯧ ꯃꯥꯟꯗꯅ ꯌꯥꯝꯅ ꯇꯧꯔꯝꯃꯤꯅꯦ ꯇꯥꯗꯣ꯫" "ꯑꯁꯦꯡꯕꯅꯤ, ꯏꯕꯦꯝꯃꯒ ꯁꯛꯊꯦꯡꯅꯔꯨꯕ ꯃꯤꯀꯨꯞꯇꯒꯤ ꯑꯩꯗꯤ ꯅꯪꯕꯨ ꯄꯥꯝꯖꯅ ꯉꯥꯎꯕ ꯍꯥꯏꯗꯨ ꯑꯣꯏꯔꯕꯅꯤꯗꯣ꯫" ꯌꯥꯊꯣꯛꯇꯨ ꯉꯥꯏꯗꯅ ꯑꯗꯨꯒꯤꯕꯣ ꯀꯩꯗꯧꯅꯤꯒꯦ? ꯍꯤꯡꯃꯤꯟꯅꯕ ꯍꯥꯏꯕꯗꯨꯅꯤ꯫" ꯏꯇꯥꯎ, ꯌꯥꯔꯦ ꯍꯥꯏꯔꯤꯅꯦ꯫ ꯂꯥꯏꯕꯛ ꯐꯩꯗ ꯏꯇꯥꯎ, ꯍꯟꯗꯛ ꯃꯇꯥꯡꯁꯦ꯫ ꯑꯁꯤ ꯍꯥꯏꯅ ꯚꯨꯠ ꯅꯨꯄꯤ ꯑꯗꯨꯒ ꯕꯥꯕꯨꯒ ꯅꯨꯡꯁꯤ ꯆꯥꯟꯅꯔꯝꯃꯤ꯫ ꯅꯣꯡꯃꯒꯤ ꯃꯇꯝꯅꯤ꯫ ꯕꯥꯕꯨ ꯏꯔꯨ ꯃꯥꯏꯊꯖꯅꯕ ꯍꯥꯏꯗꯨꯅ ꯊꯕꯛ ꯍꯜꯂꯛꯄꯒ ꯍꯣꯠꯅꯔꯤ꯫ ꯉꯁꯤꯗꯤ ꯏꯁꯥꯁꯦ ꯏꯊꯤꯟ ꯊꯤꯟꯗꯣꯛꯏꯗ꯫ ꯀꯩꯗꯧꯔꯖꯥꯠꯅꯣ? ꯅꯣꯡꯁꯨ ꯅꯣꯡꯊꯤ ꯅꯣꯡ ꯃꯪꯉꯤ꯫ ꯊꯕꯛ ꯈꯔ ꯇꯧꯔꯨꯕꯅꯔꯥ? ꯑꯁ, ꯇꯦꯛꯑꯦ, ꯇꯦꯛꯑꯦ꯫ ꯈ꯭ꯋꯥꯡꯗꯒ ꯅꯥꯔꯤꯕ꯫ ꯂꯣꯏꯔꯦ, ꯂꯣꯏꯔꯦ, ꯇꯦꯛꯑꯦ꯫ ꯑꯩꯁ꯫ ꯀꯗꯣꯝꯗꯒꯤꯅꯣ ꯈꯪꯍꯧꯗꯦ, ꯃꯈꯣꯜ ꯑꯃ ꯀꯟꯅ ꯙꯝ ꯂꯥꯎꯅ ꯇꯥꯈꯤ꯫ ꯍꯣꯏ, ꯀꯔꯤ ꯃꯈꯣꯟꯅꯣ ꯁꯤꯗꯤ? ꯑꯣꯟꯊꯣꯛꯅꯕꯨ ꯍꯧꯈ꯭ꯔꯦꯗ꯫ ꯄꯨꯈ꯭ꯔꯤꯗꯒꯤ ꯀꯥꯍꯧꯔꯒꯦ, ꯏꯃꯨꯡꯗ ꯂꯩꯔꯨꯕꯅ ꯐꯅꯤ ꯁꯤꯗꯤ꯫ ꯑꯁꯤ ꯍꯥꯏꯅ ꯃꯃꯥꯏ ꯂꯩꯊꯣꯛꯇꯨꯅ ꯀꯥꯈꯠꯀꯦ ꯇꯧꯕꯗ, ꯏꯁꯤꯡ ꯕꯥꯔꯇꯤꯟ ꯑꯃ ꯁꯣꯛꯀꯠꯇꯨꯅ ꯂꯩꯊꯣꯛꯄ ꯃꯇꯝꯗ, ꯏꯈꯪ ꯈꯪꯍꯧꯗ ꯃꯤ ꯑꯃꯅ ꯏꯜꯂꯛꯄꯒꯨꯝ ꯄꯨꯈ꯭ꯔꯤ ꯑꯗꯨꯗ ꯍꯦꯛ ꯇꯥꯁꯤꯜꯂꯤ꯫ ꯑꯦ, ꯀꯩꯅꯣꯅꯦ? ꯏꯃꯥ! ꯏꯃꯥ! ꯀꯩꯅꯣ? ꯏꯃꯥ! ꯇꯥꯁꯤꯜꯂꯦ! ꯁꯤꯕ ꯇꯥꯔꯦꯗꯅ ꯑꯩꯕꯨ! ꯏꯪꯒ ꯏꯪꯕꯅꯦ! ꯏꯁ! ꯑꯔꯦ, ꯑꯔꯦ, ꯑꯔꯦ! ꯑꯩ ꯌꯨꯝꯁꯤꯗ, ꯌꯨꯝꯗ ꯊꯨꯅ ꯆꯪꯍꯧꯔꯒꯦꯗ ꯍꯦ꯫ ꯚꯨꯠ ꯑꯗꯨꯅ, "ꯌꯦꯡꯕꯕꯨ ꯑꯣꯟꯊꯣꯛꯅ ꯅꯨꯡꯉꯥꯏꯔꯤꯅꯦ꯫ ꯅꯪꯅ ꯇꯧꯖꯕꯒꯤ ꯃꯍꯩ ꯅꯪꯅ ꯐꯪꯖꯕ ꯇꯥꯕꯅꯤ꯫ ꯍꯧꯖꯤꯛꯇꯤ ꯅꯪꯕꯨ ꯑꯣꯠꯇꯨꯅ ꯑꯋꯥꯐꯝꯗ ꯇꯥꯍꯟꯗꯨꯅ ꯂꯃꯟ ꯈꯨꯝꯕ ꯄꯥꯝꯂꯤꯕ ꯑꯩꯅ꯫ ꯇꯨꯡꯒꯤ ꯄꯣꯂꯣꯏ ꯈꯟꯗꯅ ꯊꯕꯛ ꯇꯧꯕ ꯑꯄꯪꯕ ꯕꯥꯕꯨ, ꯅꯪꯒꯤ ꯄꯨꯟꯁꯤ ꯂꯝꯕꯤ ꯀꯗꯥꯏꯗꯕꯨ ꯆꯦꯟꯒꯅꯤ?" ꯀꯔꯤꯅꯣꯅꯦ? ꯑꯩꯒꯤ ꯄꯥꯝꯕꯣꯝꯒꯁꯤ ꯉꯁꯤꯗꯤ ꯏꯆꯣꯡ ꯆꯣꯡꯉꯤꯗ꯫ ꯐ꯭ꯔꯤꯡ ꯐ꯭ꯔꯥ, ꯐ꯭ꯔꯤꯡ ꯐ꯭ꯔꯥ꯫ ꯀꯔꯤꯕꯨ ꯊꯣꯛꯂꯒꯕ? ꯀꯥꯟꯅꯗꯦ꯫ ꯆꯥꯛꯁꯦ ꯐꯠ ꯊꯣꯡꯗꯣꯛꯂꯒ ꯆꯥꯊꯣꯛꯂꯒ ꯄꯣꯊꯥꯒꯦ꯫ ꯏꯁꯥꯅꯒ ꯋꯥꯕꯒ꯫ ꯑꯁꯤ ꯍꯥꯏꯅ ꯆꯥꯛ ꯊꯣꯡꯅꯕ ꯀꯟꯅ ꯍꯣꯠꯅꯔꯤ ꯕꯥꯕꯨ꯫ ꯑꯗꯨꯕꯨ ꯚꯨꯠ ꯅꯨꯄꯤ ꯑꯗꯨꯅ ꯂꯛꯅꯔꯗꯨꯅ ꯁꯥꯟꯅꯔꯒꯦ ꯈꯟꯅ ꯊꯕꯛ ꯀꯌꯥꯗ ꯑꯄꯟꯕ ꯄꯤꯔꯛꯏ꯫ ꯁꯤꯡꯁꯤꯁꯨ ꯆꯥꯛꯇꯦꯅꯦ ꯉꯁꯤꯗꯤ꯫ ꯀꯩꯗꯧꯔꯦ? ꯅꯍꯥꯟꯈꯩꯅ ꯒ꯭ꯔꯣꯡ ꯒ꯭ꯔꯣꯡ ꯆꯥꯛꯏꯕ꯫ ꯑꯩꯗꯤꯀꯣ, ꯉꯁꯤ ꯅꯨꯃꯤꯠꯁꯦ ꯑꯇꯣꯞꯄ ꯅꯨꯃꯤꯠ ꯍꯥꯏꯕꯗꯨꯅꯤ꯫ ꯆꯥꯛꯅꯒ ꯂꯥꯝꯃꯤꯕ꯫ ꯆꯥꯛ ꯃꯩ ꯊꯥꯒꯠ ꯊꯥꯒꯠꯅ ꯆꯥꯛꯇ꯭ꯔꯕ ꯃꯩ ꯑꯗꯨ ꯆꯥꯛꯅꯕ ꯐꯨ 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 ꯍꯥꯏꯅ ꯀꯟꯅ ꯀꯥꯝꯃꯤ꯫ ꯀꯥꯝꯕ ꯌꯥꯕ ꯀꯥꯝꯂꯕ ꯃꯇꯨꯡ ꯃꯩ ꯆꯥꯛꯂꯛꯏ꯫ ꯁꯤ ꯑꯣꯏꯔꯗꯤ ꯌꯥꯔꯦꯁꯦ꯫ ꯆꯥꯛ ꯑꯣꯕ ꯈꯔ ꯊꯨꯅ꯫ ꯍꯤꯟꯖꯥꯡ ꯑꯃꯨꯛ ꯁꯦꯝꯂꯒꯦ꯫ ꯏꯔꯣꯟꯖꯜꯂꯒꯦ ꯍꯦꯛꯇ, ꯑꯂꯨꯒ ꯁꯣꯏꯕꯨꯝꯒ꯫ ꯍꯥꯎꯕꯤ ꯕꯤꯂꯥꯏ, ꯍꯥꯎꯍꯟꯕꯤꯌꯨꯀꯣ꯫ ꯁꯨ, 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 ꯁꯨ꯫ ꯍꯥꯍꯥꯌꯣ, ꯑꯍꯥꯎꯕꯒꯁꯨ ꯆꯥꯅꯤꯡꯂꯤꯕ, ꯃꯤꯅꯦ ꯁꯥꯗꯅ꯫ ꯅꯨꯡꯉꯥꯏꯕꯅ ꯄꯥꯝꯂꯤꯕ꯫ ꯈꯪꯒꯅꯤꯗꯣ ꯃꯍꯥ ꯄꯥꯄꯤ ꯅꯪꯗꯗꯤ꯫ ꯍꯩꯃꯥ, ꯑꯩꯗꯤ ꯏꯁꯤꯡ ꯂꯧꯁꯤꯟꯕ ꯍꯦꯛ ꯀꯥꯎꯏꯗ꯫ ꯈꯔ ꯂꯧꯁꯤꯟꯗ꯭ꯔꯗꯤ ꯌꯥꯔꯣꯏꯗꯣꯔꯤ꯫ ꯑꯁꯤ ꯍꯥꯏꯅ ꯕꯥꯕꯨ ꯃꯄꯥꯟꯗꯒꯤ ꯁꯤꯡ ꯂꯧꯕ ꯊꯣꯛꯂꯛꯏ꯫ ꯁꯤꯡ ꯅꯪ ꯆꯥꯛꯎꯀꯣ꯫ ꯅꯪꯅ ꯆꯥꯛꯇ꯭ꯔꯗꯤ ꯑꯩ ꯄꯨꯛ ꯆꯥꯛꯑꯦꯕ꯫ ꯊꯨꯅ ꯊꯨꯅ ꯌꯥꯡꯅ ꯌꯥꯡꯅ ꯇꯧꯁꯤꯗꯣ꯫ ꯃꯁꯤꯗꯤ ꯃꯥꯡꯒꯣꯟ ꯀꯥꯔꯝꯗꯥꯏ ꯗꯥꯔꯤꯁꯤꯗꯒꯤ ꯍꯦꯛꯇ ꯆꯤꯡꯊꯔꯒ ꯇꯨꯁꯤꯜꯍꯟꯒꯦ꯫ ꯇꯨꯔꯤ, ꯇꯨꯔꯤ꯫ ꯑꯌꯣ ꯏꯃꯥ! ꯑꯌꯣ! ꯁꯤꯕ ꯇꯥꯔꯦꯅꯦ, ꯊꯣꯔꯥꯏ ꯃꯆꯥ꯫ ꯈꯗꯥꯡꯁꯤ ꯌꯩꯁꯤꯜꯂꯦ꯫ ꯏꯒ ꯊꯣꯛꯑꯖꯥꯠꯂ? ꯑꯌꯣ! ꯑꯌꯣ, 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 ꯑꯌꯣ꯫ ꯅꯨꯡꯉꯥꯏꯔꯦ꯫ ꯐꯔꯦꯗꯅ, ꯁꯤꯡꯒ ꯄꯨꯡꯆꯥꯏ ꯆꯥꯏ꯫ ꯌꯥꯃꯥꯡ ꯑꯃ ꯍꯦꯛ ꯇꯦꯛ, ꯈꯪꯕ꯭ꯔꯥ, ꯃꯤꯐꯠꯇ, ꯀꯂꯛ ꯍꯦꯛ ꯄꯦꯜꯂꯤꯗꯣ꯫ ꯀꯔꯤ ꯗꯥꯎꯅꯣꯅꯦ ꯑꯩꯕꯨ? ꯑꯌꯣ, ꯌꯥꯃꯥꯡꯁꯨ ꯇꯦꯛꯂꯕ꯫ ꯐꯔꯦꯗꯅꯁꯦ, ꯐꯖꯔꯕ ꯁꯛꯀꯁꯦ ꯑꯃꯨꯛ ꯍꯦꯟꯅ ꯐꯖꯔꯅꯤꯗꯣ꯫ ꯆꯥꯛ ꯅꯪꯅ ꯌꯥꯝ ꯋꯥꯍꯜꯂꯤꯗ ꯑꯩ꯫ ꯆꯥꯔꯔꯣꯏꯁꯤꯔꯅꯦ ꯑꯩꯕꯣ? ꯍꯦꯔꯥ, ꯅꯪꯅ ꯉꯝꯕꯗꯤ ꯌꯥꯔꯣꯏꯗ ꯑꯩꯁꯦ꯫ ꯑꯩꯁꯦ ꯕꯥꯕꯨꯅꯤ꯫ ꯇꯛ ꯂꯥꯎꯕ ꯆꯥꯛ ꯅꯪꯅ ꯉꯝꯕ ꯌꯥꯕ꯭ꯔꯥꯗꯣ? ꯏꯁ! ꯕꯥꯕꯨꯅꯤ ꯒꯥꯏꯅꯒ꯫ ꯕꯥꯕꯨ ꯅꯪ ꯈꯪꯅꯤꯗꯅ ꯁꯥꯔꯤꯁꯣ꯫ ꯌꯥꯔꯦ, ꯉꯁꯤꯒꯤꯗꯤ ꯆꯠꯂꯒꯦ ꯌꯥꯔꯦ꯫ ꯍꯌꯦꯡ ꯑꯃꯨꯛ ꯂꯥꯛꯑꯒꯦ꯫ ꯑꯁꯨꯝꯅ ꯅꯨꯃꯤꯠ ꯑꯗꯨ ꯍꯧꯈꯤ꯫ ꯕꯥꯕꯨꯅ, "ꯈꯪꯗꯦꯗ ꯏꯇꯥꯎ ꯑꯩ, ꯉꯔꯥꯡꯗꯤ ꯑꯣꯟꯊꯣꯛ ꯑꯣꯟꯊꯣꯛꯄ ꯉꯥꯛꯇ ꯊꯣꯛꯏꯗ꯫" ꯃꯨꯍꯤꯟꯅ, "ꯍꯥꯏꯒꯨꯝꯅ ꯏꯇꯥꯎ, ꯀꯩꯅꯣꯝꯅꯤ, ꯅꯣꯛꯅꯤꯡꯕ ꯑꯃꯁꯨ ꯌꯥꯎꯔꯤ꯫ ꯑꯩꯅ ꯍꯥꯏꯁꯦ ꯏꯇꯥꯎ, ꯅꯣꯛꯅꯕꯗꯤ ꯅꯠꯇꯦꯀꯣ꯫ ꯏꯇꯥꯎꯒꯤ ꯁꯛꯐꯝꯗꯣ ꯀꯩꯅꯣꯝ ꯇꯧꯔꯤꯕ꯫" ꯏꯇꯥꯎ, ꯑꯩ ꯉꯝꯗ꯭ꯔꯦꯗ꯫ ꯏꯇꯥꯎ, ꯑꯩꯅ ꯍꯦꯟꯅ ꯊꯃꯣꯏ ꯀꯥꯏꯔꯤ꯫ ꯑꯗꯨꯒꯤꯗꯤ ꯏꯇꯣꯝꯇ ꯃꯤꯡꯁꯦꯜ ꯌꯦꯡꯕ ꯐꯥꯎꯕ ꯉꯝꯗ꯭ꯔ ꯄꯣꯠꯅꯤ꯫ ꯃꯩꯒ ꯃꯝꯕꯗꯨꯒ ꯎꯍꯧꯗꯕꯩꯅꯤ꯫ ꯏꯇꯥꯎ, ꯏꯇꯥꯎ, ꯅꯪ ꯌꯥꯒ ꯌꯥꯝꯅ ꯀꯥꯔꯒ ꯅꯣꯛꯎꯔꯅꯨꯀꯣ꯫ ꯌꯥꯒ ꯌꯥꯝ ꯀꯥꯊꯣꯛꯇꯕꯤ ꯋꯥ ꯉꯥꯡꯉꯨ꯫ ꯅꯠꯇ꯭ꯔꯗꯤ ꯏꯇꯥꯎ, ꯅꯪꯒ ꯈꯪꯅꯖꯔꯤꯕ ꯅꯨꯄꯤꯗꯨꯅ ꯑꯃꯨꯛ ꯍꯨꯟꯗꯣꯛꯂꯝꯅꯤꯀꯣ ꯈꯪꯗꯅ꯫ ꯎꯟꯁꯥꯅꯒ ꯈꯔ ꯈꯔ ꯈꯨꯏꯖꯤꯜꯂꯛ꯫ ꯑꯗꯨꯅꯤ ꯃꯤ ꯃꯊꯥ ꯁꯥꯔꯤꯁꯦ ꯏꯇꯥꯎ꯫ ꯍꯧꯖꯤꯛ ꯍꯟꯈꯤꯕꯗꯁꯨ ꯎꯅꯗꯣꯏꯅꯦꯕ꯫ ꯑꯗꯨ ꯀꯃꯥꯏ ꯇꯧꯗꯣꯏꯅꯣ? ꯃꯊꯥ ꯁꯥꯏꯗ꯫ ꯂꯣꯠꯄꯁꯨ ꯌꯥꯔꯣꯏ ꯋꯥꯔꯤ ꯋꯥꯇꯥꯏ ꯁꯥꯟꯅꯕꯗ꯫ ꯍꯦꯔꯦ ꯏꯇꯥꯎ, ꯑꯗꯨꯒꯤꯗꯤ ꯊꯕꯛ ꯁꯨꯕ ꯍꯜꯂꯛꯄ ꯁꯥꯔꯣ, ꯑꯗꯨꯒ ꯈꯨꯗꯩ ꯑꯃꯅ ꯍꯥꯏꯐꯦꯠ ꯈꯨꯝꯃꯒ ꯁꯥꯟꯅꯔꯁꯨ ꯌꯥꯏ꯫ ꯑꯗꯨꯃꯥꯏꯅ ꯇꯧꯔꯒꯦ꯫ ꯇꯟꯅ ꯇꯟꯅ ꯂꯥꯛꯏ ꯕꯥꯕꯨ ꯀꯣꯔꯧ ꯃꯈꯣꯡꯗ꯫ ꯇꯥꯗꯣ, ꯀꯩꯗꯧꯔꯦ ꯉꯁꯤꯗꯤ? ꯅꯃꯥꯏꯗꯣ ꯑꯣꯟꯊꯣꯛ ꯑꯣꯟꯊꯣꯛ ꯋꯥꯔꯤ ꯁꯥꯔꯤꯗꯤ? ꯅꯆꯤꯟꯗꯨꯁꯨ ꯐꯤꯗꯨꯅ ꯈꯨꯝꯃꯤ꯫ ꯀꯩꯗꯧꯔꯒꯦꯅꯦ? ꯀꯩꯁꯨ ꯇꯧꯗꯦꯗ꯫ ꯆꯤꯟꯁꯦ ꯈꯔ ꯆꯦꯈꯥꯏꯕ꯫ ꯑꯗꯨꯗ ꯅꯨꯡꯁꯤꯠ ꯅꯨꯡꯁꯥ ꯆꯪꯗꯅꯕ ꯈꯨꯝꯕꯅꯤ꯫ ꯏꯁ, ꯃꯥꯟꯗꯦꯗ ꯇꯥꯗꯣ꯫ ꯅꯆꯤꯟ ꯊꯤꯅꯨ ꯀꯩꯁꯨ꯫ ꯉꯔꯥꯡꯅ ꯀꯔꯤꯁꯨ ꯇꯧꯗ꯭ꯔꯒ, ꯁꯦ, ꯌꯦꯡꯒꯦꯁꯦ꯫ ꯍꯅꯨꯕ ꯇꯥꯗꯣ꯫ ꯀꯔꯤ ꯇꯧꯔꯤꯅꯣꯕ? ꯑꯁꯤ ꯍꯥꯏꯅ ꯈꯨꯝꯂꯤꯕ ꯐꯤꯗꯨ ꯐꯠ ꯂꯥꯎꯅ ꯆꯤꯡꯊꯣꯛꯏ꯫ ꯕꯥꯕꯨꯅ, "ꯑꯁ, ꯑꯁ, ꯅꯪꯁꯤꯗꯤꯕ!" ꯍꯩꯃꯥ, ꯏꯁ, ꯀꯩꯅꯣ ꯇꯧꯔꯤꯕ ꯐꯤꯕꯝꯁꯤꯗꯤ? ꯅꯌꯥꯒ ꯂꯣꯏ ꯀꯦꯜꯂꯕ꯭ꯔꯣ? ꯇꯥꯗꯣ, ꯃꯑꯣꯡ ꯌꯥꯝꯅ ꯇꯥꯏꯀꯣ꯫ ꯅꯩꯗꯤ ꯅꯩꯍꯦ꯫ ꯍꯦꯔꯥ ꯅꯪꯁꯨ, ꯌꯥꯝꯅ ꯅꯣꯛꯅꯅꯨꯗ꯫ ꯌꯥꯝ ꯅꯥꯔꯤꯕ ꯖꯥꯠꯅꯤꯀꯣ, ꯆꯤꯛ ꯆꯤꯛꯀ ꯂꯥꯎ꯫ ꯍꯣꯏꯗ, ꯍꯣꯏꯗ, ꯑꯗꯨꯕꯨꯗꯤ ꯍꯅꯨꯕ꯫ ꯑꯁꯤ ꯍꯥꯏꯅ ꯕꯥꯕꯨ ꯃꯌꯨꯝꯗ ꯍꯜꯂꯛꯂꯦ꯫ ꯒ꯭ꯌꯥꯟꯒ ꯇꯥꯖꯗꯦꯗ ꯇꯧꯔꯤꯁꯦ꯫ ꯆꯥꯛꯁꯦ ꯆꯥꯔꯒ ꯇꯨꯝꯊꯣꯛꯀꯦ꯫ ꯌꯥꯅꯒ ꯌꯥ ꯆꯤꯛꯄꯅꯦ꯫ ꯑꯁꯤ ꯍꯥꯏꯅ ꯕꯥꯕꯨ ꯇꯨꯝꯊꯈ꯭ꯔꯦ꯫ ꯉꯥꯏꯍꯥꯛꯀꯤ ꯃꯇꯨꯡ ꯕꯥꯕꯨ ꯃꯤꯀꯞ ꯊꯣꯛꯂꯛꯏ꯫ ꯀꯔꯤꯅꯣꯅꯦ ꯌꯨꯝꯊꯛꯁꯤꯗ ꯀ꯭ꯔꯣꯛ ꯀ꯭ꯔꯣꯛ ꯇꯧꯔꯤꯁꯤꯅ? ꯑꯩ ꯀꯅꯥꯅꯣꯅꯦ? ꯍꯦ, ꯍꯧꯗꯣꯡ! ꯍꯦ! ꯑꯁ, ꯀꯩꯅꯣ ꯁꯤꯗꯤ? ꯏꯃꯥ, ꯀꯔꯤꯅꯣ? ꯏꯃꯥ! ꯊꯣꯛꯂꯛꯑꯣ, ꯊꯣꯛꯂꯛꯑꯣ꯫ ꯑꯩ ꯅꯪꯕꯨ ꯂꯧꯕ ꯂꯥꯛꯏꯅꯦ꯫ ꯏꯃꯥ, ꯏꯁꯥꯁꯦ ꯅꯤꯛꯄꯗꯤ ꯌꯥꯗ꯭ꯔꯦ꯫ ꯏꯃꯥ, ꯀꯔꯤꯅꯣ ꯇꯧꯔꯤꯁꯤꯕꯣ? ꯑꯩ ꯀꯅꯥꯅꯣ ꯈꯪꯗꯕ ꯁꯥꯏ꯫ ꯅꯊ꯭ꯋꯥꯏꯗꯣ ꯂꯧꯕ ꯂꯥꯛꯏꯕꯅꯤ꯫ ꯂꯥꯛꯑꯣ, ꯑꯩꯒ ꯆꯠꯁꯤ꯫ ꯃꯩꯈꯦꯠꯇꯨ ꯀꯗꯥꯏ ꯆꯠꯈ꯭ꯔꯦ? ꯃꯩ ꯑꯃꯨꯛꯇ ꯊꯥꯟꯒꯠꯀꯦ꯫ ꯑꯁꯤ ꯍꯥꯏꯅ ꯕꯥꯕꯨ ꯃꯩ ꯊꯥꯟꯒꯠꯂꯤ꯫ ꯃꯩ ꯍꯦꯛ ꯊꯥꯟꯕꯗꯒꯤꯗꯤ ꯉꯁꯥꯏ ꯃꯈꯩ ꯇꯥꯔꯝꯕ ꯃꯈꯣꯜ ꯑꯗꯨ ꯂꯦꯞꯈ꯭ꯔꯦ꯫ ꯕꯥꯕꯨ ꯀꯤꯕꯅ ꯂꯣꯏꯔꯝꯃꯤ꯫ ꯑꯍꯤꯡꯗꯨꯗ ꯃꯁꯥꯗꯨ ꯒ꯭ꯌꯥꯟ ꯑꯃ ꯏꯇꯥ ꯇꯥꯔꯝꯗꯦ꯫ ꯍꯨꯃꯥꯡ ꯑꯅꯞꯄꯤ ꯀꯥꯡꯂꯒ ꯃꯁꯥꯗꯨ ꯂꯩꯃꯥꯏꯗ ꯒꯤꯠ ꯂꯥꯎꯅ ꯐꯝꯊꯩ꯫ ꯎꯏꯁ, ꯏꯃꯥ ꯏꯕꯦꯝꯃ, ꯁꯤꯔꯝꯅꯤꯗ꯫ ꯀꯔꯤ ꯃꯇꯧꯅꯣꯅꯦ? ꯀꯔꯤ ꯃꯈꯣꯟꯕꯨ ꯍꯥꯏꯔꯤꯁꯤꯒꯦ? ꯃꯤꯕꯨ ꯑꯣꯏꯔꯤꯕ꯭ꯔꯥ, ꯂꯥꯏ ꯇꯤꯟꯕꯨ ꯑꯣꯏꯔꯤꯕ꯭ꯔꯥ ꯑꯩꯕꯨ?" ꯑꯁꯨꯝꯅ ꯕꯥꯕꯨ ꯑꯍꯤꯡ ꯑꯗꯨ ꯋꯥꯅ ꯅꯣꯡꯉꯥꯟꯕ ꯉꯥꯏꯗꯨꯅ ꯂꯦꯟꯈꯤ꯫ ꯃꯇꯝ ꯈꯔꯁꯨ ꯑꯗꯨꯃꯛ ꯍꯧꯈꯤ꯫ ꯈꯨꯔꯥꯎꯃꯈꯣꯡꯒꯤ ꯚꯨꯠ ꯅꯨꯄꯤ ꯑꯗꯨꯒ ꯕꯥꯕꯨꯒ ꯃꯇꯝ ꯈꯔꯗꯤ ꯊꯦꯡꯅꯈꯤꯗ꯭ꯔꯦ꯫ ꯚꯨꯠꯅꯤ ꯈꯪꯗꯕꯅꯤꯅ ꯃꯍꯥꯛꯅꯗꯤ ꯂꯣꯏꯅꯖꯔꯤ꯫ ꯑꯗꯨꯕꯨ ꯚꯨꯠ ꯑꯗꯨꯗꯤ ꯑꯍꯤꯡ ꯈꯨꯗꯤꯡ ꯇꯝꯅꯕ ꯏꯇꯠ ꯇꯠꯇꯅ ꯍꯧꯔꯛꯈꯤ꯫ "ꯏꯇꯥꯎ ꯃꯨꯍꯤꯟ, ꯈꯨꯔꯥꯎꯃꯈꯣꯡꯒꯤ ꯅꯨꯄꯤꯗꯣ ꯑꯗꯨꯝ ꯊꯦꯡꯅꯈꯤꯗ꯭ꯔꯦꯗ꯫ ꯃꯗꯨ ꯑꯣꯏꯗꯧꯕꯒ ꯃꯥꯟꯗꯦ꯫ ꯑꯩꯁꯨ ꯏꯇꯣꯝꯇ ꯁꯨꯝ ꯂꯩꯕꯁꯦ ꯀꯌꯥ ꯅꯨꯡꯉꯥꯏꯇꯦ ꯍꯟꯗꯛꯁꯦ꯫ ꯑꯗꯨꯅ ꯑꯊꯨꯕꯗ ꯅꯨꯄꯤ ꯑꯃꯗꯤ ꯊꯤꯗꯕ ꯁꯨꯡꯌꯥꯃꯛ ꯌꯥꯗꯕꯅꯤ꯫ ꯑꯗꯨꯗꯤ ꯏꯇꯥꯎ, ꯌꯦꯡꯕ ꯇꯥꯕꯅꯤ꯫ ꯅꯨꯄꯤꯕꯨꯗꯤ ꯂꯩꯅꯤ ꯏꯇꯥꯎ꯫ ꯏꯇꯥꯎ ꯑꯃꯒꯤ ꯃꯆꯟꯅꯤ, ꯌꯥꯝ ꯐꯩ, ꯃꯕꯨꯛ ꯃꯄꯥꯎꯒ꯫ ꯑꯗꯣ ꯃꯥꯗꯣ ꯍꯜꯂꯛꯑꯒ ꯂꯩꯕ ꯀꯨꯏꯔꯦ꯫ ꯀꯩꯁꯨ ꯀꯥꯏꯗꯦꯗꯅ ꯏꯇꯥꯎ?" "ꯀꯥꯏꯗꯦ, ꯀꯥꯏꯗꯦ ꯏꯇꯥꯎ꯫ ꯑꯃꯕꯨ ꯑꯣꯏꯔꯗꯤ ꯌꯥꯔꯦ, ꯅꯨꯄꯤꯕꯨ ꯑꯣꯏꯔꯗꯤ꯫ ꯑꯗꯨ ꯑꯣꯏꯅ ꯍꯦꯛꯇ ꯇꯧꯔꯁꯤꯅꯦ ꯏꯇꯥꯎ꯫ ꯂꯥꯛꯑꯣ, ꯁꯛꯈꯪ ꯃꯥꯏꯈꯪꯅꯕ ꯑꯣꯏꯅ ꯆꯠꯊꯣꯛꯂꯨꯁꯤ꯫" ꯑꯁꯨꯝꯅ ꯃꯨꯍꯤꯟꯅ ꯁꯤꯟꯗꯨꯅ ꯃꯧ ꯍꯜꯂꯛꯇꯨꯅ ꯂꯩꯕꯤ ꯅꯨꯄꯤ ꯑꯃ ꯁꯦꯝꯕꯤꯔꯤ꯫ ꯀꯥꯡꯕꯅ, "ꯏꯇꯥꯎ ꯑꯅꯤꯅ ꯏꯊꯥ ꯊꯥꯖꯗ ꯂꯦꯡꯕꯤꯔꯛꯄꯁꯤꯗꯤ ꯀꯔꯤꯅ ꯊꯧꯒꯟꯖꯒꯅꯤ ꯏꯇꯥꯎ ꯑꯅꯤꯕꯣ?" ꯃꯨꯍꯤꯟꯅ, "ꯅꯠꯇꯦꯅꯦ ꯏꯇꯥꯎ, ꯅꯪꯕꯨ ꯍꯟꯗꯛ ꯃꯔꯛꯁꯤ ꯅꯁꯛ ꯅꯁꯥꯒ ꯏꯎ ꯎꯈꯤꯗ꯭ꯔꯦ꯫ ꯑꯗꯨꯗ ꯏꯇꯥꯎ ꯕꯥꯕꯨ ꯏꯕꯥꯅꯤꯅ ꯍꯪꯂꯨꯁꯤ ꯀꯩꯗꯧꯕ ꯌꯥꯎꯔꯒꯦ ꯍꯥꯏꯗꯨꯅ ꯂꯥꯛꯏꯕꯅꯤꯅꯦ ꯍꯦꯛꯇ꯫ ꯅꯠꯇꯦ, ꯅꯪꯕꯨ ꯃꯄꯥꯟꯒ ꯑꯝꯇ ꯊꯣꯛꯇ꯭ꯔꯕ꯭ꯔꯥ ꯍꯥꯏꯕ?" ꯕꯥꯕꯨꯅ, "ꯅꯠꯇ꯭ꯔꯒ ꯑꯩꯈꯣꯏꯒ ꯄꯨꯅꯤꯡꯗꯗꯨꯅ ꯇꯧꯔꯤꯕ꯭ꯔꯥ ꯏꯇꯥꯎ?" "ꯍꯦꯔꯥ ꯏꯇꯥꯎ, ꯅꯈꯣꯏꯁꯨꯕ꯫ ꯅꯠꯇꯦꯗ, ꯍꯟꯗꯛꯇꯣ ꯑꯩ ꯊꯕꯛ ꯈꯔ ꯈꯖꯤꯛ ꯆꯤꯟ ꯇꯧꯕꯅꯤ꯫ ꯑꯩꯈꯣꯏ ꯃꯥꯒꯤ ꯃꯄꯥꯝꯂꯣꯝꯒꯤ ꯃꯥꯃ ꯑꯃ ꯀꯟꯅ ꯅꯥꯕ, ꯑꯗꯨꯒꯤ ꯈꯔ ꯆꯦꯟꯊꯣꯛ ꯆꯦꯟꯁꯤꯟ ꯇꯧꯔꯨꯔꯦ꯫ ꯑꯗꯨꯒꯤꯅꯤ꯫ ꯂꯥꯟꯅ ꯍꯦꯛꯇ ꯈꯜꯂꯤ ꯅꯣꯏꯁꯤꯅ꯫" ꯃꯨꯍꯤꯟꯅ, "ꯍꯣ, ꯑꯗꯨꯕꯨ ꯑꯣꯏꯔꯗꯤ ꯐꯩꯌꯦ꯫ ꯑꯩꯈꯣꯏꯗꯤ ꯋꯥꯈꯜꯒꯁꯦ ꯖꯥꯠ ꯖꯥꯠ ꯌꯥꯝ ꯈꯜꯂꯨꯔꯕꯅꯤꯗꯣ꯫ ꯂꯥꯞꯊꯣꯛꯇꯅ ꯂꯥꯛꯄꯅꯤꯅ ꯆꯥꯛ ꯆꯥꯔꯒ ꯍꯟꯈ꯭ꯔꯣ꯫ ꯅꯣꯡ ꯐꯥꯗꯣꯛꯅꯤ ꯂꯥꯛꯄꯅꯤ꯫ ꯌꯥꯏꯅꯦ, ꯀꯥꯏꯗꯦꯅꯦ꯫ ꯑꯍꯥꯎꯕ ꯑꯃ ꯊꯣꯡꯂꯒ ꯆꯥꯊꯣꯛꯁꯤ꯫ ꯍꯥꯏ ꯏꯇꯥꯎ ꯕꯥꯕꯨ, ꯀꯩ ꯀꯥꯏꯒꯦ?" "ꯌꯥꯏ, ꯌꯥꯏ ꯏꯇꯥꯎ, ꯑꯩꯒꯤꯗꯤ ꯏꯌꯥꯗ ꯌꯥꯏ꯫ ꯑꯗꯣ ꯉꯁꯥꯏ ꯋꯥꯐꯝꯗꯣ?" "ꯍꯣꯏꯗ, ꯇꯞꯅ ꯍꯥꯏꯁꯤꯗ꯫ ꯇꯍꯥ ꯇꯍꯥ ꯍꯧꯖꯤꯛ ꯍꯦꯛꯇ ꯍꯥꯏꯕ ꯌꯥꯕ ꯅꯠꯇꯦꯗ꯫ ꯀꯩꯗꯧꯔꯒꯦ ꯏꯇꯥꯎ? ꯃꯔꯨꯝ ꯃꯔꯨꯝ ꯁꯣꯟꯅꯔꯤꯗꯤ? ꯇꯜꯂꯦ ꯍꯥꯏꯔꯤꯔꯣ ꯃꯤ?" "ꯅꯠꯇꯦꯗ ꯏꯇꯥꯎ, ꯏꯇꯥꯎꯁꯦ ꯏꯁꯤꯡ ꯊꯛꯅꯤꯡꯂꯛꯑꯦ ꯍꯥꯏꯔꯤ ꯖꯥꯠꯅꯤ꯫ ꯑꯗꯨꯒꯤꯕꯨ ꯀꯣꯛ ꯍꯥꯏ ꯌꯥꯕꯗꯨꯕꯨ꯫ ꯍꯥꯏ, ꯍꯥꯏ ꯆꯟꯕꯤ ꯍꯥꯏꯅꯣ, ꯇꯥꯔꯤꯕ꯭ꯔꯣ? ꯏꯁꯤꯡ ꯊꯛꯅꯕ ꯈꯤꯇ ꯄꯨꯔꯛꯎꯍꯦ꯫ ꯅꯕꯨꯡ ꯃꯌꯥꯝ ꯂꯥꯛꯂꯤꯕꯁꯦ ꯊꯣꯛꯂꯛꯎꯅꯦ, ꯋꯥꯔꯤ ꯋꯥꯇꯥꯏꯒꯗꯣ ꯇꯧꯅꯕ꯫" ꯃꯨꯍꯤꯟꯅ, "ꯏꯇꯥꯎ, ꯏꯆꯟꯗꯤ ꯌꯨꯝꯁꯤꯗ ꯑꯗꯨꯝ ꯂꯩꯔꯦꯅꯦ꯫ ꯍꯣꯏꯗ, ꯁꯤꯅꯁꯨ ꯐꯩꯗ꯫ ꯋꯥꯅ ꯂꯩꯗꯣꯏ ꯁꯔꯨꯛꯇꯤ ꯅꯨꯡꯉꯥꯏꯅ ꯂꯩꯖꯕꯅ ꯐꯩꯗꯣ꯫ ꯑꯗꯨꯅꯤ ꯏꯇꯥꯎ, ꯈꯪꯗ꯭ꯔꯦꯗ ꯇꯧꯔꯤꯁꯦ, ꯃꯔꯥꯏꯕꯛ ꯊꯤꯕ ꯍꯥꯏꯗꯨꯅꯤ꯫ ꯅꯥꯇꯩ ꯆꯥꯔꯣꯏꯗꯣꯏ ꯁꯔꯨꯛꯇꯤ ꯈꯥꯏꯗꯣꯛꯄꯅ ꯐꯔꯦꯗꯅ ꯇꯧꯔꯤꯁꯤꯅꯤ꯫" "ꯇꯥꯆꯧ, ꯏꯁꯤꯡ ꯍꯥꯏꯗꯣ ꯁꯤꯗ ꯂꯩꯔꯦ꯫ ꯁꯤꯁꯦ, ꯅꯕꯨꯡ ꯕꯥꯕꯨꯗ ꯄꯤꯌꯨ꯫" "ꯁꯦ ꯇꯥꯃꯣ꯫" "ꯍꯣꯏ, ꯌꯥꯅꯤ꯫" ꯑꯁꯤ ꯍꯥꯏꯅ ꯏꯁꯤꯡ ꯑꯗꯨ ꯂꯧꯗꯨꯅ ꯊꯛꯆꯤꯜꯂꯤ꯫ ꯄꯤꯌꯥꯏꯅꯨ ꯎꯕꯗ ꯃꯃꯤꯠ ꯃꯅꯥ ꯏꯂꯪ ꯂꯪꯈꯠ ꯄꯥꯝꯖꯕꯤ ꯍꯥꯏꯗꯨ ꯊꯣꯛꯈ꯭ꯔꯦ꯫ ꯃꯨꯍꯤꯟꯅ, "ꯏꯆꯟ, ꯉꯁꯤꯗꯤ ꯑꯩꯈꯣꯏ ꯆꯥꯛꯀ ꯆꯥꯔꯒ ꯍꯟꯈ꯭ꯔꯗꯧꯅꯤ, ꯏꯆꯟꯒꯤ ꯈꯨꯠ ꯌꯦꯡꯕ ꯑꯣꯏꯅ꯫" ꯀꯥꯡꯕꯅ, "ꯆꯥꯛꯇꯣ ꯊꯣꯡꯒꯠꯄ ꯍꯧꯔꯨꯔꯣ꯫ ꯆꯥꯛꯁꯤꯗ ꯄꯨꯟꯅ ꯆꯥꯗꯣꯏꯅꯦ ꯑꯩꯈꯣꯏ꯫ ꯃꯃꯥꯡꯒꯤ ꯏꯅꯦ ꯍꯣꯏꯗꯒꯤ ꯏꯟꯖꯥꯡ ꯑꯝꯇ ꯂꯩꯔꯨꯈꯤꯒꯦ꯫ ꯃꯔꯣꯏ ꯀꯩꯀꯩ ꯁꯦꯝꯕ ꯍꯧꯒꯠꯂꯝꯃꯨ꯫" "ꯍꯣꯏ ꯇꯥꯆꯧ꯫" "ꯏꯇꯥꯎ, ꯆꯠꯁꯤ꯫ ꯏꯟꯖꯥꯡꯗꯨ ꯂꯩꯔꯨꯁꯤ꯫" ꯃꯨꯍꯤꯟꯅ, "ꯏꯇꯥꯎ, ꯏꯕꯥꯅꯤ ꯍꯦꯛꯇ ꯆꯠꯂꯨꯔꯁꯤ꯫ ꯊꯨꯅ ꯐꯠ ꯂꯥꯛꯁꯤ꯫ ꯏꯇꯥꯎ ꯕꯥꯕꯨ, ꯅꯪ ꯏꯆꯟꯒꯤ ꯏꯟꯖꯥꯡ ꯁꯦꯝꯕ ꯍꯧꯒꯠꯂꯝꯃꯨ꯫ ꯏꯁꯤꯡ ꯑꯁꯥꯕꯒ ꯊꯥꯡꯒꯠꯂꯝꯃꯨ꯫ ꯑꯩꯈꯣꯏ ꯊꯨꯅ ꯂꯥꯛꯀꯦ꯫" "ꯍꯣꯏ ꯏꯇꯥꯎ, ꯑꯗꯨꯅ ꯐꯔꯅꯤ꯫" ꯇꯥꯟꯖꯥ ꯈꯪꯕ ꯃꯇꯥꯎꯅ ꯃꯤꯆꯤꯅ ꯈꯠꯂꯗꯨꯅ ꯅꯣꯛꯐꯦꯠ ꯇꯧꯔꯝꯃꯤ꯫ ꯑꯍꯥꯟꯕ ꯑꯣꯏꯕꯅ ꯋꯥꯔꯤ ꯀꯌꯥ ꯁꯥꯟꯅꯕ ꯍꯧꯗꯦ꯫ ꯑꯗꯨꯕꯨ ꯏꯟꯖꯥꯡ ꯂꯩꯕ ꯆꯠꯈꯤꯕ ꯀꯥꯡꯕꯗ ꯃꯨꯍꯤꯟꯅ ꯋꯥꯔꯤ ꯈꯨꯗꯤꯡ ꯍꯥꯏꯗꯨꯅ ꯌꯥꯅꯕ ꯍꯥꯏꯗꯨꯅ ꯋꯥꯔꯤ ꯄꯨꯝꯕ ꯁꯥꯈ꯭ꯔꯦ꯫ ꯆꯥꯟꯅꯔꯕ ꯃꯔꯨꯞ ꯑꯣꯏꯕꯅ ꯌꯥꯅꯤꯡꯕꯒꯤ ꯏꯪꯒꯤꯠ ꯄꯤꯔꯛꯂꯤ꯫ ꯌꯥꯅꯤꯡꯂꯦ ꯍꯥꯏꯕ ꯈꯪꯂꯦ꯫ ꯉꯥꯏꯍꯥꯛꯀꯤ ꯃꯇꯨꯡ ꯆꯥꯕ ꯊꯛꯄ ꯂꯣꯏꯔꯗꯨꯅ ꯆꯠꯅꯕꯒꯤ ꯊꯣꯛꯂꯛꯂꯤ꯫ ꯀꯥꯡꯕꯅ, "ꯏꯇꯥꯎ ꯑꯅꯤ, ꯂꯩꯖꯍꯧꯔꯒꯦ ꯅꯇꯥꯎ꯫ ꯀꯣꯟꯅ ꯑꯃꯨꯛ ꯄꯨꯜꯂꯨꯁꯤ꯫ ꯉꯁꯤꯒꯤꯗꯤ ꯅꯨꯡꯉꯥꯏꯔꯦ ꯏꯇꯥꯎ ꯑꯅꯤꯒ ꯄꯨꯟꯕ꯫ ꯋꯥꯔꯤꯁꯨ ꯅꯨꯡꯉꯥꯏ ꯅꯨꯡꯉꯥꯏꯕ ꯁꯥꯔꯦ꯫ ꯁꯣꯏꯗꯅꯕ ꯁꯤꯟꯕ ꯍꯥꯏꯗꯨꯅꯤ ꯏꯇꯥꯎꯒꯤꯕꯨ꯫" ꯃꯨꯍꯤꯟꯅ, "ꯃꯥꯅꯤ, ꯃꯥꯅꯤ ꯏꯇꯥꯎ꯫ ꯑꯩꯈꯣꯏ ꯃꯌꯥꯝ ꯆꯪꯗꯅ ꯁꯤꯟꯗꯕ ꯌꯥꯗꯕꯅꯤꯗꯣ ꯏꯇꯥꯎ꯫ ꯍꯟꯅꯕ ꯇꯧꯔꯒꯦ ꯑꯩꯈꯣꯏꯁꯨ꯫" ꯕꯥꯕꯨꯅ, "ꯅꯨꯡꯉꯥꯏꯔꯦ, ꯅꯨꯡꯉꯥꯏꯔꯦ, ꯏꯇꯥꯎ ꯑꯅꯤꯅ ꯃꯇꯦꯡ ꯇꯧꯕꯤꯕ꯫ ꯌꯧꯔꯁꯤ ꯏꯇꯥꯎ, ꯃꯪ ꯐꯔꯁꯤꯀꯣ꯫" ꯑꯁꯨꯝꯅ ꯃꯨꯍꯤꯟ ꯑꯃꯗꯤ ꯕꯥꯕꯨ ꯍꯜꯂꯛꯄꯒꯤ ꯂꯝꯕꯤꯗꯅꯤ꯫ ꯕꯥꯕꯨꯅ, "ꯏꯇꯥꯎ, ꯀꯣꯔꯥꯎ ꯃꯈꯣꯡ ꯌꯧꯔꯦꯅꯦ꯫ ꯀꯣꯔꯥꯎ ꯃꯈꯣꯡꯒꯤ ꯂꯝꯍꯦꯟꯕꯤ ꯑꯈꯠꯄꯤꯗꯣ ꯊꯦꯡꯅꯈꯤꯗꯕ ꯀꯨꯏꯔꯦ꯫ ꯅꯤꯡꯁꯤꯡꯂꯛꯏꯅꯦ ꯉꯁꯤꯗꯤ꯫" ꯃꯨꯍꯤꯟꯅ, "ꯈꯜꯂꯨꯅꯨ ꯏꯇꯥꯎ, ꯃꯥꯁꯨ ꯃꯥꯒꯤ ꯊꯣꯛꯄ ꯂꯩꯖꯔꯝꯃꯤ꯫ ꯅꯪ ꯄꯥꯝꯗꯦꯅ ꯆꯠꯈ꯭ꯔꯕꯅꯤ꯫ ꯅꯪꯕꯨ ꯄꯥꯝꯗꯕ ꯃꯤꯗꯨꯒꯤ ꯅꯪꯅ ꯋꯥꯗꯧꯕ ꯅꯠꯇꯦ꯫ ꯈꯜꯂꯨꯅꯨ, ꯍꯧꯖꯤꯛꯇꯤ ꯏꯇꯥꯎꯒꯤꯁꯨ ꯑꯃ ꯐꯪꯗꯧꯔꯦꯗꯅ, ꯍꯥ?" "ꯑꯗꯨꯕꯨꯗꯤ ꯆꯨꯝꯕ ꯏꯇꯥꯎ꯫" ꯚꯨꯠ ꯅꯨꯄꯤꯗꯨꯅ, "ꯍꯩ, ꯀꯔꯤ? ꯅꯨꯄꯤ ꯂꯨꯝꯕ ꯆꯠꯂꯨꯏꯔꯦ ꯅꯣꯏ?" "ꯍꯩꯃꯥ, ꯈꯪꯉꯤꯅꯦ, ꯏꯃꯥ ꯏꯃꯥ꯫ ꯃꯁꯤ ꯂꯥꯏꯔ ꯕꯨꯠꯂ ꯈꯪꯗꯦ, ꯄꯪꯆꯣꯡꯗ ꯆꯣꯡꯊꯣꯔꯛꯏꯅꯦ꯫ ꯈꯪꯗꯅ ꯅꯣꯡꯃꯗꯤ ꯁꯤꯕ ꯁꯣꯏꯔꯣꯏꯗ꯫" ꯃꯨꯍꯤꯟꯅ, "ꯍꯣꯏꯅꯦ ꯏꯇꯥꯎ, ꯑꯃꯝ ꯑꯊꯦꯡꯗꯁꯨ ꯄꯪꯆꯠꯇ ꯆꯠ ꯃꯥꯜꯂꯤꯗ ꯃꯁꯤ ꯅꯨꯄꯤꯁꯦ꯫ ꯀꯥꯟꯅꯗꯦ ꯏꯇꯥꯎ, ꯉꯁꯤꯗꯤ ꯃꯥꯒꯤ ꯃꯈꯣꯡꯁꯦ ꯂꯩꯕꯥꯛ ꯇꯥꯕ꯭ꯔꯅ ꯀꯔꯥꯡꯗꯒꯤ ꯇꯨꯡ ꯑꯣꯜꯂꯒ ꯌꯦꯡꯁꯤ꯫ ꯃꯈꯣꯡ ꯂꯩꯕꯥꯛ ꯇꯥꯔꯝꯗ꯭ꯔꯗꯤ ꯃꯥ ꯃꯤ ꯅꯠꯇ꯭ꯔꯦ꯫ ꯌꯦꯡꯉꯣ, ꯌꯦꯡꯉꯣ ꯏꯇꯥꯎ, ꯑꯝꯇ ꯌꯦꯡꯉꯣ꯫" ꯑꯁꯤ ꯍꯥꯏꯅ ꯕꯥꯕꯨ ꯃꯅꯤꯡ ꯑꯣꯟꯗꯨꯅ ꯀꯔꯥꯡ ꯐꯥꯛꯇꯨꯅ ꯃꯈꯣꯡ ꯂꯩꯕꯥꯛ ꯇꯥꯕ꯭ꯔꯥ ꯌꯦꯡꯉꯤ, ꯑꯗꯨꯕꯨ ꯇꯥꯔꯝꯗ꯭ꯔꯦ꯫ ꯃꯊꯛ ꯈꯛꯇꯃꯛ ꯑꯣꯏꯔꯝꯃꯤ꯫ ꯃꯗꯨ ꯎꯕꯗ ꯍꯥꯏꯔꯛꯏ, "ꯏꯇꯥꯎ, ꯏꯇꯥꯎ, ꯇꯥꯗꯤꯌꯦ꯫" "ꯀꯔꯤ ꯇꯥꯗꯦꯕ? ꯍꯥ, ꯏꯇꯥꯎ, ꯑꯁꯤꯗꯤ ꯕꯨꯠ ꯁꯣꯏꯗꯅ ꯑꯣꯏꯅꯤ꯫ ꯆꯦꯜꯍꯧꯔꯁꯤ, ꯏꯇꯥꯎ꯫" ꯑꯁꯨꯝꯅ ꯍꯥꯏꯅꯔꯤꯉꯩ, ꯃꯁꯛ ꯃꯇꯧ ꯅꯤꯡꯊꯤꯔꯝꯕꯤ, ꯃꯤꯒꯤ ꯁꯛꯂꯣꯟ ꯂꯧꯗꯨꯅ ꯂꯩꯔꯝꯕꯤ ꯕꯨꯠ ꯅꯨꯄꯤ ꯑꯗꯨ ꯑꯀꯤꯕ ꯕꯨꯠ ꯄ꯭ꯔꯦꯠꯀꯤ ꯁꯨꯔꯨꯞ ꯊꯤꯔꯕ ꯃꯁꯛ ꯑꯣꯟꯊꯣꯔꯛꯇꯨꯅ ꯃꯈꯣꯏ ꯑꯅꯤ ꯇꯝꯅ ꯂꯥꯎ ꯈꯣꯡꯕ ꯍꯧꯔꯛꯏ꯫ ꯃꯗꯨ ꯎꯕꯗ ꯑꯅꯤꯗꯨ ꯄꯥꯏꯗꯨꯅ ꯆꯦꯟꯈ꯭ꯔꯦ꯫ ꯕꯥꯕꯨꯅ, "ꯏꯃꯥꯎ, ꯀꯟꯕꯤꯌꯣ!" ꯃꯨꯍꯤꯟꯅ, "ꯆꯦꯜꯂꯣ, ꯆꯦꯜꯂꯣ, ꯇꯨꯡ ꯌꯦꯡꯒꯅꯨ꯫ ꯑꯁ, ꯏꯃꯥ ꯏꯄꯦꯝꯃ, ꯊꯤꯁꯨ ꯊꯤꯈ꯭ꯔꯦꯗ꯫ ꯏꯃꯥ, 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 ꯏꯃꯥ!" ꯑꯁꯨꯝꯅ ꯅꯨꯃꯤꯠ ꯑꯗꯨ ꯍꯧꯈꯤ꯫ ꯀꯥꯡꯕꯅ, "ꯏꯕꯦꯝꯃ, ꯏꯕꯨꯡꯅ ꯍꯥꯏꯔꯤꯁꯤ ꯌꯥꯎꯅꯤ ꯅꯪꯕꯣ꯫ ꯅꯪꯒꯤ ꯐꯅꯕꯅꯦ ꯑꯩꯅ ꯍꯥꯏꯔꯤꯁꯦ꯫ ꯏꯇꯥꯎꯗꯨꯒꯤꯅꯦ ꯍꯥꯏꯕꯗ ꯀꯅꯥꯁꯨ ꯂꯩꯇ꯭ꯔꯕꯅꯤ꯫ ꯇꯥꯏꯕꯪꯁꯤꯗ ꯅꯨꯄꯤ ꯑꯉꯥꯡ, ꯃꯆꯥ ꯃꯃꯧ ꯂꯣꯏꯅ ꯇꯥꯏꯕꯪ ꯊꯥꯗꯣꯛꯈ꯭ꯔꯦ꯫ ꯃꯇꯣꯝꯇ ꯅꯥꯏꯇꯣꯝ ꯂꯩꯕꯗꯨ ꯅꯨꯡꯉꯥꯏꯕ ꯅꯠꯇꯦ ꯃꯥꯁꯨ꯫ ꯑꯗꯨꯅ ꯅꯪꯁꯨ ꯅꯔꯥꯏꯕꯛ ꯊꯤꯔꯦ꯫ ꯑꯗꯨꯅ ꯀꯩꯁꯨ ꯀꯥꯏꯗꯦ꯫ ꯅꯥꯝꯃ ꯍꯥꯡꯕ ꯉꯥꯛꯇ ꯑꯣꯏꯔꯦ꯫" "ꯇꯥꯆꯧ, ꯑꯩ ꯌꯨꯝꯗ ꯁꯨꯝ ꯂꯩꯔꯒꯦꯗ꯫ ꯑꯩ ꯇꯜꯂꯦꯗ ꯌꯨꯝ ꯄꯥꯟꯕꯩ ꯃꯇꯥꯡꯁꯦ꯫" ꯀꯦꯕꯤꯅ, "ꯍꯥꯏ ꯏꯕꯦꯝꯃ, ꯅꯤꯉꯣꯜꯅ ꯃꯄꯥꯝꯗ ꯍꯜꯂꯛꯇꯨꯅ ꯂꯩꯕ ꯍꯥꯏꯕꯁꯤ ꯃꯤꯅ ꯐꯖꯅ ꯀꯩꯁꯨ ꯍꯥꯏꯅꯗꯕꯅꯤ꯫ ꯅꯣꯏ ꯇꯥꯆꯧꯅ ꯍꯥꯏꯔꯤꯁꯤ ꯅꯪꯒꯤ ꯐꯅꯕꯅꯤ꯫ ꯌꯥꯎꯀꯣ, ꯅꯪ ꯏꯅꯝꯃꯍꯣꯏꯅ ꯁꯤꯜꯂꯤꯁꯦ ꯅꯪꯒꯤ ꯐꯅꯕꯅꯤ꯫" "ꯈꯪꯗꯦ, ꯈꯪꯗꯦ꯫ ꯃꯅꯝꯃ, ꯅꯪꯅ ꯈꯔ ꯌꯥꯅꯕ ꯍꯥꯏꯌꯨ ꯅꯆꯟꯁꯦ, ꯃꯕꯨꯛꯅꯤꯡ ꯅꯨꯡꯁꯤꯗꯅꯕ꯫ ꯑꯩ ꯑꯁ꯭ꯋꯥꯏ ꯐꯥꯎꯗ ꯊꯣꯛꯎꯈꯤꯒꯦ꯫" "ꯏꯅꯝꯃ, ꯑꯩꯗꯤ ꯌꯥꯅꯤꯡꯕ ꯑꯣꯏꯗꯦ꯫ ꯅꯨꯄꯥꯗꯣ ꯑꯩ ꯀꯌꯥ ꯄꯥꯝꯗꯦ꯫ ꯑꯍꯟ ꯈꯔ ꯑꯣꯏꯕꯗꯨꯗꯤ ꯌꯥꯔꯒꯦ꯫ ꯑꯗꯨ ꯅꯠꯇꯕꯤꯗ ꯅꯨꯄꯤ ꯅꯍꯥꯗ ꯆꯣꯞꯄ ꯃꯤꯠꯌꯦꯡ ꯑꯃ ꯌꯦꯡꯕꯒꯨꯝ ꯍꯩꯅꯗꯕ ꯑꯃ ꯐꯥꯎꯏ ꯑꯩꯉꯣꯟꯗ꯫" "ꯍꯥꯏ, ꯊꯕꯛꯀꯤ ꯃꯤ ꯑꯣꯏꯕꯒꯤ ꯃꯁꯛꯇꯣ ꯈꯔ ꯑꯍꯟ ꯑꯣꯏꯖꯕꯒꯤ ꯋꯥꯅꯤ꯫ ꯌꯥꯝ ꯀꯟꯅ ꯑꯍꯟ ꯅꯠꯇꯦ ꯏꯕꯦꯝꯃ꯫ ꯅꯪꯅ ꯇꯞꯅ ꯇꯞꯅ ꯁꯦꯝꯗꯣꯛꯄꯤꯔꯒ ꯌꯥꯕꯗꯨꯕꯨ ꯑꯗꯨꯒꯤꯗꯤ꯫ ꯃꯤ ꯍꯩꯇ ꯇꯧꯖꯩꯅꯤ ꯀꯦꯕ ꯅꯥꯟꯕꯗꯣ꯫ ꯑꯗꯨ ꯏꯅꯝꯃ, ꯑꯩ ꯑꯝꯇ ꯈꯜꯂꯛꯈꯤꯒꯦ꯫ ꯍꯜꯂꯛꯑꯒꯁꯨ ꯑꯃꯨꯛ ꯂꯩꯔꯤ꯫ ꯑꯗꯨꯒ ꯑꯃꯨꯛ ꯄꯥꯟꯕ ꯍꯥꯏꯁꯦ ꯏꯀꯥꯏ ꯑꯩꯁꯨ꯫ ꯀꯩꯁꯨ ꯈꯜꯂꯨꯅꯨꯁꯤ ꯏꯆꯟ ꯁꯤꯔꯤ, ꯃꯤ ꯂꯣꯏꯅ ꯇꯧꯅꯩꯅꯤ꯫ ꯉꯥꯡꯅꯤꯡꯕꯈꯩ ꯉꯥꯡꯅꯖꯁꯅꯨ, ꯀꯩꯗꯧꯅꯤꯒꯦ? ꯃꯣꯏ ꯃꯊꯧ ꯅꯠꯇꯦ꯫ ꯃꯤ ꯇꯧꯅꯗꯕ ꯊꯕꯛ ꯅꯠꯇꯦ ꯁꯤꯗꯤ꯫ ꯂꯥꯏꯕꯛꯀꯤꯅꯤ ꯈꯟꯗꯣꯛꯎ꯫ ꯍꯣꯏ ꯏꯅꯝꯃ꯫ ꯃꯣꯍꯤꯟ ꯑꯃꯗꯤ ꯕꯥꯕꯨ ꯋꯥꯔꯤ ꯇꯧꯔꯝꯃꯤ꯫ ꯃꯣꯍꯤꯟꯅ, "ꯏꯇꯥꯎ ꯀꯥꯡꯕꯒꯤ ꯃꯆꯟꯅꯨꯄꯤꯒꯤ ꯋꯥꯗꯣ, ꯑꯗꯨꯕꯨꯗꯤ ꯌꯥꯅꯤꯡꯅ ꯍꯥꯏꯔꯛꯂꯦ ꯏꯇꯥꯎ꯫ ꯑꯊꯨꯕꯗ ꯄꯥꯡꯊꯣꯛꯅꯕ ꯇꯧꯔꯁꯤ꯫ ꯑꯗꯨꯗ ꯏꯇꯥꯎ, ꯃꯣꯏꯅ ꯋꯥꯐꯝ ꯑꯃ ꯍꯥꯏꯐꯦꯠ ꯍꯥꯏꯔꯛꯏꯅꯦ꯫ ꯁꯤꯕꯨ ꯀꯝꯗꯧꯕꯖꯥꯠꯅꯣ?" "ꯀꯔꯤ ꯋꯥꯐꯝ ꯍꯥꯏꯔꯛꯏꯅꯣ ꯏꯇꯥꯎ?" "ꯏꯇꯥꯎꯒꯤ ꯏꯆꯥꯅꯨꯄꯥ ꯑꯃ ꯂꯩꯔꯝꯕꯗꯨ ꯅꯨꯄꯤ ꯊꯤꯔꯝ ꯃꯥꯜꯂꯦꯅꯦ꯫" "ꯊꯤꯔꯝꯃꯤ꯫ ꯀꯨꯏꯅꯒ ꯅꯠꯇꯦꯗ꯫ ꯀꯩꯗꯧꯔꯒꯦ? ꯍꯥꯏ ꯏꯇꯥꯎ ꯑꯗꯨꯒꯤ?" "ꯀꯩꯁꯨ ꯇꯧꯗꯦꯗ꯫ ꯑꯗꯨ ꯃꯧꯗꯨ ꯃꯄꯥꯝꯗ ꯑꯗꯨꯝ ꯂꯩꯈ꯭ꯔꯕ꯭ꯔꯥ? ꯏꯆꯥꯅꯨꯄꯥ ꯂꯩꯇꯕꯒꯤ ꯇꯨꯡꯗꯒꯤ꯫ ꯑꯗꯨꯒ ꯌꯥꯝ ꯉꯟꯇꯥꯅ ꯅꯨꯄꯤ ꯊꯤꯕ ꯑꯣꯏꯕ ꯇꯥꯏꯅꯦ ꯏꯆꯥꯅꯨꯄꯥꯗꯨꯅ꯫" "ꯍꯣꯏ, ꯍꯣꯏ, ꯃꯥꯅꯤ, ꯃꯥꯅꯤ, ꯑꯗꯨꯃꯛꯅꯤ꯫" "ꯑꯗꯨꯕꯨ ꯑꯣꯏꯔꯗꯤ ꯐꯔꯦꯅꯦ ꯏꯇꯥꯎ꯫ ꯑꯩ ꯋꯥꯗꯣ ꯐꯖꯅ ꯍꯥꯏꯒꯦ꯫ ꯃꯣꯏꯁꯨ ꯃꯆꯦ ꯃꯆꯥ ꯑꯣꯏꯕꯅꯤꯅ ꯊꯤꯔꯤꯖꯥꯠꯅꯤ꯫" "ꯍꯣꯏ ꯏꯇꯥꯎ, ꯐꯔꯦ ꯏꯇꯥꯎ, ꯑꯗꯨꯗꯤ ꯑꯩꯁꯨ ꯆꯠꯅꯕ ꯇꯧꯔꯒꯦ꯫ ꯀꯣꯟꯅ ꯑꯃꯨꯛ ꯊꯦꯡꯅꯔꯁꯤ꯫" "ꯍꯣꯏ, ꯍꯣꯏ ꯏꯇꯥꯎ꯫" ꯑꯁꯨꯝꯅ ꯕꯥꯕꯨ ꯃꯌꯨꯝꯗ ꯂꯥꯛꯅ ꯂꯥꯛꯅ ꯈꯜꯂꯤ꯫ "ꯀꯔꯤ? ꯃꯈꯣꯏꯅ ꯌꯥꯝ ꯀꯨꯞꯅ ꯍꯪꯂꯛꯂꯤꯕꯁꯦ? ꯑꯩꯉꯣꯟꯗ ꯆꯤꯡꯅꯕꯒ ꯂꯩꯔꯖꯥꯠꯂꯥ? ꯑꯩ ꯆꯦꯛꯁꯤꯟꯅ ꯍꯩꯅ ꯁꯤꯡꯅ ꯈꯨꯝꯕ ꯍꯩꯇꯕ ꯌꯥꯗꯦ꯫ ꯑꯗꯨ ꯅꯠꯇ꯭ꯔꯕꯗꯤ ꯂꯣꯏꯅ ꯈꯪꯅꯔꯛꯂꯕꯗꯤ ꯑꯩ ꯍꯤꯡꯐꯝ ꯂꯩꯔꯔꯣꯏ, ꯈꯨꯗꯣꯡꯊꯤꯕ ꯇꯥꯒꯅꯤ꯫ ꯋꯥꯔꯤ ꯄꯨꯝꯕ ꯈꯪꯅꯔꯛꯂꯕꯗꯤ ꯑꯩ ꯀꯩꯗꯧꯕ ꯇꯥꯏ?" ꯑꯁꯣꯝꯗꯅ ꯄꯤꯌꯥꯏꯅꯨꯅ, "ꯏꯅꯝꯃ, ꯑꯣꯖꯥ ꯃꯥꯏꯕ ꯑꯃ ꯇꯥꯟꯅꯔꯒ ꯌꯦꯡꯊꯣꯛꯂꯨꯁꯤꯔꯥ ꯍꯥꯏꯐꯦꯠ? ꯀꯝꯗꯧꯕꯅꯣ ꯍꯥꯏꯕꯗꯣ?" "ꯑꯩꯁꯨ ꯏꯅꯝꯃꯍꯣꯏꯅ ꯍꯥꯏꯕꯁꯤ ꯌꯥꯔꯦ꯫ ꯑꯩꯒꯤ ꯏꯃꯥꯟꯅꯕꯤ ꯑꯃ ꯂꯩ, ꯃꯣꯏꯒꯤ ꯃꯅꯥꯛꯇ ꯃꯥꯏꯕ ꯌꯥꯝꯅ ꯈꯪꯕ ꯍꯩꯕ ꯑꯃ ꯂꯩ꯫ ꯃꯉꯣꯟꯗ ꯇꯥꯟꯅꯔꯨꯁꯤꯔꯥ? ꯀꯔꯤ ꯀꯔꯤ ꯗꯁꯥ ꯂꯥꯡꯕꯟ ꯇꯧꯊꯣꯛꯄ ꯌꯥꯕ, ꯇꯧꯕꯨ ꯇꯧꯔꯁꯨ ꯇꯧꯕꯨ ꯇꯧꯗ꯭ꯔꯁꯨ꯫" "ꯌꯥꯏꯅꯦ ꯑꯗꯨꯒꯤꯕꯨꯗꯤ꯫ ꯑꯗꯣ ꯁꯤꯒꯤ ꯋꯥꯐꯝꯁꯦ ꯅꯪ ꯇꯥꯆꯧꯗꯒꯗꯤ ꯇꯥꯍꯟ ꯂꯥꯛꯍꯟꯒꯅꯨꯀꯣ꯫ ꯇꯥꯍꯟꯕꯒ ꯌꯥꯕ ꯅꯠꯇꯦ꯫ ꯃꯣꯏꯗꯤ ꯆꯥꯎꯆꯠꯅꯤ꯫ ꯁꯨꯝꯕ ꯑꯀꯨꯞ ꯑꯇꯥꯒꯁꯦ ꯊꯧꯁꯥꯕ ꯅꯠꯇꯦ꯫ ꯑꯗꯨꯅ ꯏꯕꯥꯅꯤ ꯑꯁꯪꯕ ꯇꯟꯖꯥ ꯌꯦꯡꯂꯒ ꯁꯠ ꯆꯠꯊꯣꯛꯂꯨꯁꯤ꯫" "ꯑꯗꯨꯃꯛꯅꯤ ꯏꯅꯝꯃ, ꯑꯩꯅ ꯈꯜꯂꯤꯕꯁꯨ꯫ ꯑꯗꯣ ꯑꯁꯪꯕ ꯅꯣꯡ ꯅꯤꯅꯤꯁꯤꯗ ꯍꯦꯛꯇ ꯆꯠꯊꯣꯛꯂꯨꯔꯁꯤ꯫" "ꯍꯣꯏꯅꯦ, ꯍꯣꯏꯅꯦ, ꯑꯗꯨꯃꯥꯏꯅ ꯇꯧꯔꯁꯤ꯫" ꯑꯍꯤꯡꯒꯤ ꯃꯇꯝꯅꯤ꯫ ꯕꯥꯕꯨ ꯇꯨꯝꯕ ꯏꯌꯥ ꯌꯥꯔꯝꯗꯦ꯫ "ꯀꯔꯤꯅꯣ ꯉꯁꯤꯁꯤꯕꯨ? ꯇꯨꯝꯊꯕ ꯏꯌꯥ ꯌꯥꯗ꯭ꯔꯤꯁꯤꯕꯨ? ꯑꯣꯂꯥꯡ ꯑꯣꯟꯁꯥꯎꯕꯒꯨꯝ ꯏꯇꯧ ꯇꯧꯔꯤꯁꯤꯕꯨ? ꯅꯣꯡ ꯂꯥꯛꯄ ꯖꯥꯠꯂꯅꯦ? ꯑꯍꯤꯡ ꯃꯇꯝ ꯑꯣꯏꯔꯛꯂꯅꯤ꯫ ꯉꯥꯏꯍꯥꯛ ꯂꯩꯔꯗꯤ꯫ ꯉꯥꯏꯍꯥꯛꯇ ꯃꯤꯠꯁꯦ ꯎꯏꯁꯤꯟꯗꯨꯅ ꯇꯨꯝꯕ ꯊꯦꯝꯈꯤꯁꯦ꯫ ꯑꯗꯨ ꯅꯠꯇ꯭ꯔꯕꯗꯤ ꯌꯥꯔꯣꯏꯗꯧꯔꯤ꯫" ꯑꯁꯨꯝꯅ ꯃꯃꯤꯠ ꯍꯦꯛ ꯎꯏꯁꯤꯟꯗꯨꯅ ꯎꯔꯣꯟ ꯁꯥꯔꯣꯟ ꯇꯨꯝꯊꯕ ꯍꯧꯕꯒ ꯅꯨꯄꯤ ꯑꯃꯒꯤ ꯀꯞꯄꯒꯤ ꯇꯦꯡꯊꯥ ꯅꯥꯋꯩꯕꯒꯤ ꯈꯣꯟꯖꯦꯜ ꯑꯃꯅ ꯏꯇꯠ ꯇꯠꯇꯅ ꯇꯨꯝꯕ ꯑꯗꯨꯕꯨ ꯊꯨꯒꯥꯏꯕꯒꯨꯝ ꯇꯥꯔꯔꯤ꯫ "ꯍꯩꯁ, ꯀꯔꯤ ꯃꯈꯣꯟꯅꯣꯅꯦ ꯁꯤꯕꯣ? ꯅꯨꯄꯤ ꯑꯃ ꯑꯍꯤꯡꯁꯤꯗ ꯀꯟꯅ ꯀꯞꯄꯤꯅꯦ꯫ ꯀꯅꯥ ꯑꯣꯏꯔꯖꯥꯠꯅꯣ? ꯍꯦꯔꯥ, ꯑꯣꯟꯊꯣꯛꯅ ꯐꯔꯛ ꯇꯥꯏꯗ꯫ ꯇꯨꯝꯊꯕꯒ ꯍꯦꯛꯇ ꯀꯞꯄꯒꯤ ꯃꯈꯣꯟꯁꯤꯕꯨ ꯍꯦꯟꯅ ꯍꯦꯟꯅ ꯍꯦꯟꯒꯠꯂꯛꯏꯅꯦ꯫" ꯑꯁꯨꯝꯅ ꯉꯥꯏꯍꯥꯛ ꯀꯞꯂꯝꯃꯕ ꯃꯇꯨꯡ ꯑꯃꯨꯛ ꯆꯞ ꯂꯦꯞꯈ꯭ꯔꯦ꯫ ꯉꯥꯏꯍꯥꯛ ꯂꯩꯔꯒ ꯅꯣꯛꯄꯒꯤ ꯈꯣꯟꯖꯦꯜ ꯑꯃꯃꯨꯛ ꯇꯥꯔꯛꯏ, ꯑꯗꯨꯒ ꯇꯝꯅꯕ ꯍꯧꯔꯛꯂꯤ꯫ "ꯊꯣꯛꯂꯣ ꯂꯥꯛꯑꯣ, ꯆꯠꯁꯦ꯫ ꯅꯪꯒꯤ ꯊꯋꯥꯏ ꯂꯧꯕ ꯂꯥꯛꯏꯅꯦ꯫ ꯂꯥꯛꯑꯣ꯫" "ꯍꯥ? ꯀꯔꯤ? ꯑꯩꯕꯨ ꯂꯧꯕ ꯂꯥꯛꯏꯕꯅꯦ ꯍꯥꯏꯕ? ꯅꯠꯇꯦ, ꯑꯩ ꯆꯠꯄ ꯉꯝꯃꯣꯏ꯫ ꯑꯩ ꯉꯝꯃꯣꯏ꯫ ꯍꯥ?" "ꯅꯪꯒꯤ ꯊꯋꯥꯏ ꯂꯥꯟꯕꯤꯅꯕ, ꯅꯪꯒꯤ ꯊꯋꯥꯏ ꯑꯗꯨꯕꯨ ꯂꯧꯕ ꯂꯥꯛꯂꯤꯕꯅꯤ꯫ ꯑꯁꯤꯕꯒꯤ ꯂꯥꯏ ꯃꯍꯥꯛꯅ ꯅꯪꯒꯤ ꯊꯋꯥꯏꯕꯨ ꯉꯥꯏꯗꯨꯅ ꯂꯩꯍꯧꯔꯤ꯫ ꯂꯥꯛꯑꯣ ꯆꯠꯁꯦ꯫" "ꯀꯔꯤ? ꯑꯩ ꯌꯥꯕ ꯉꯝꯃꯣꯏ꯫ ꯑꯩ ꯉꯝꯃꯣꯏ꯫ ꯆꯠꯂꯣ꯫ ꯅꯪ ꯀꯅꯥꯅꯣ? ꯆꯠꯂꯣ꯫" "ꯃꯤꯀꯤ ꯊꯤ꯫" ꯑꯁꯨꯝꯅ ꯑꯍꯤꯡ ꯑꯗꯨ ꯍꯧꯈꯤ꯫ ꯕꯥꯕꯨ ꯂꯩꯕꯗ ꯑꯗꯨꯛꯀꯤ ꯃꯇꯤꯛ ꯅꯨꯡꯉꯥꯏꯇ꯭ꯔꯦ꯫ ꯑꯗꯨꯕꯨ ꯃꯍꯥꯛꯅ ꯃꯥꯏꯕ ꯇꯥꯟꯅꯅꯤꯡꯂꯕꯁꯨ ꯇꯥꯟꯅꯕ ꯉꯝꯗꯦ꯫ ꯃꯔꯝꯗꯤ ꯃꯥꯒꯤ ꯃꯃꯥꯡꯊꯛꯇ ꯐꯠꯇꯕ ꯀꯌꯥ ꯑꯗꯨ ꯃꯤ ꯑꯇꯣꯞꯄ ꯀꯅꯥꯗꯁꯨ ꯈꯪꯍꯟꯕ ꯄꯥꯝꯗꯦ꯫ ꯃꯥꯏꯕ ꯑꯃꯅ, "ꯅꯣꯏꯅ ꯍꯥꯏꯔꯤꯕꯁꯤꯒꯤ ꯃꯇꯨꯡ ꯏꯟꯅꯗꯤ ꯏꯁꯣꯔ ꯃꯥꯒꯤ ꯄꯥꯎꯗꯝ ꯑꯃꯨꯛ ꯌꯦꯡꯂꯁꯤꯗꯣ꯫" ꯀꯦꯕꯤꯅ, "ꯈꯔ ꯃꯔꯤꯛ ꯆꯨꯝꯅ ꯍꯥꯏꯕꯤꯌꯨ ꯑꯣꯖꯥ ꯃꯥꯏꯕ꯫ ꯏꯆꯟꯅꯨꯄꯤꯁꯤ ꯃꯔꯥꯏꯕꯛꯅꯒ ꯊꯤꯕꯅꯤ, ꯑꯃꯨꯛ ꯐꯠꯇꯕ ꯑꯣꯏꯍꯟꯅꯤꯡꯗ꯭ꯔꯦ꯫" "ꯑꯩꯅ ꯍꯥꯏꯔꯤꯁꯤ ꯅꯣꯏ ꯂꯥꯟꯅꯗꯤ ꯂꯧꯒꯅꯨ꯫ ꯅꯨꯄꯥꯁꯦ ꯀꯌꯥ ꯐꯕ ꯃꯤꯗꯤ ꯃꯥꯟꯗꯦꯕꯨ꯫ ꯐꯠꯇꯕ ꯍꯤꯡꯁꯥꯒꯤ ꯊꯕꯛ ꯀꯌꯥ ꯄꯥꯡꯊꯣꯛꯄ ꯉꯝꯕ, ꯃꯄꯥꯟ ꯊꯣꯡꯗꯅ ꯌꯥꯝꯅ ꯐꯕ ꯁꯥꯕ, ꯃꯅꯨꯡꯗꯗꯤ ꯃꯔꯤꯜ ꯑꯃ ꯇꯧꯕ ꯃꯤꯑꯣꯏ ꯑꯣꯏꯅ ꯇꯧꯏ꯫ ꯑꯩꯒꯤ ꯑꯣꯏꯅꯗꯤ ꯈꯔ ꯈꯟꯊꯍꯟꯅꯤꯡꯉꯤꯗꯣ꯫" "ꯑꯣꯖꯥ ꯃꯥꯏꯕ, ꯑꯗꯨꯃꯛꯅꯤ ꯑꯩꯅ ꯈꯟꯖꯕꯁꯨ꯫ ꯑꯗꯨꯕꯨ ꯃꯥ ꯍꯧꯖꯤꯛꯁꯨ ꯐꯠꯇꯕ ꯋꯥꯈꯜ ꯑꯗꯨꯃꯛ ꯈꯜꯂꯤꯕ꯭ꯔꯥ?" "ꯐꯥꯈꯤꯕ ꯏꯁꯩ ꯅꯣꯡꯃꯇꯁꯨ ꯉꯪꯉꯦ ꯍꯥꯏꯅꯕ ꯄꯥꯎꯔꯧꯅꯤ꯫ ꯑꯇꯣꯞꯄꯗꯤ ꯍꯥꯏꯅꯤꯡꯗ꯭ꯔꯦ ꯑꯩꯁꯨ꯫ ꯅꯣꯏ ꯒ꯭ꯌꯥꯟ ꯇꯥꯔꯣꯀꯣ, ꯑꯩꯅ ꯈꯔ ꯍꯥꯏꯕꯁꯤꯗ꯫" "ꯌꯥꯝ ꯅꯨꯡꯉꯥꯏꯖꯔꯦ ꯑꯣꯖꯥ ꯃꯥꯏꯕ꯫ ꯑꯗꯨꯗꯤ ꯑꯩꯈꯣꯏ ꯏꯃꯨꯡ ꯑꯃꯨꯛ ꯇꯥꯟꯅꯖꯔꯨꯔꯒꯦ꯫" "ꯌꯧꯔꯣ, ꯌꯧꯔꯣ꯫" ꯑꯁꯨꯝꯅ ꯍꯥꯏꯔꯛꯂꯝꯃꯤ꯫ ꯅꯣꯡꯃꯒꯤ ꯃꯇꯝꯅꯤ꯫ ꯃꯈꯣꯏ ꯃꯇꯥꯎ ꯑꯍꯨꯝ ꯑꯗꯨ ꯄꯨꯟꯅ ꯂꯥꯛꯂꯤ ꯈꯨꯔꯥꯎ ꯃꯈꯣꯡꯒꯤ ꯂꯝꯕꯤꯗ꯫ ꯅꯨꯃꯤꯗꯥꯡꯒꯤ ꯃꯇꯝꯅꯤ꯫ ꯀꯥꯡꯕꯅ, "ꯏꯇꯥꯎ ꯕꯥꯕꯨ, ꯍꯧꯖꯤꯛꯇꯤ ꯏꯃꯨꯡ ꯃꯅꯨꯡ ꯑꯣꯏꯔꯗꯕꯅꯤ꯫ ꯀꯥꯏꯅꯕꯒ ꯌꯥꯗ꯭ꯔꯦꯀꯣ ꯏꯇꯥꯎ꯫" ꯃꯨꯍꯤꯟꯅ, "ꯃꯥꯅꯤ, ꯃꯥꯅꯤ꯫ ꯐꯖꯅ ꯅꯨꯡꯁꯤ ꯆꯥꯟꯅꯅ ꯂꯣꯏꯅꯒꯗꯕꯅꯤ꯫ ꯇꯨꯡ ꯀꯣꯏꯅ ꯃꯔꯤ ꯐꯅꯕ ꯍꯥ?" "ꯃꯥꯅꯤ, ꯃꯥꯅꯤ ꯏꯇꯥꯎ, ꯑꯃꯠꯇ ꯑꯣꯏꯔꯗꯧꯅꯤ꯫" ꯑꯁꯨꯝꯅ ꯂꯥꯛꯂꯤꯉꯩ ꯃꯇꯝꯗ ꯈꯨꯔꯥꯎ ꯃꯊꯛꯇꯒꯤ ꯅꯨꯄꯤ ꯑꯃ ꯐꯟ ꯆꯣꯡꯊꯔꯛꯏ꯫ ꯃꯥꯕꯨ ꯎꯕꯗ ꯑꯍꯨꯝꯃꯛ ꯈꯪꯗꯨꯅ ꯂꯥꯎꯏ꯫ "ꯑꯦ, ꯀꯅꯥꯅꯣ?" ꯃꯨꯍꯤꯟꯅ, "ꯏꯇꯥꯎ, ꯑꯁꯤꯗꯤ ꯅꯪꯒ ꯍꯥꯟꯅ ꯈꯪꯅꯔꯝꯕꯤ ꯅꯨꯄꯤꯗꯣ ꯃꯥꯜꯂꯤꯅꯦ꯫" ꯕꯥꯕꯨꯅ, "ꯃꯥꯜꯂꯤꯅꯦ ꯐꯤꯕꯝꯁꯦ꯫ ꯃꯥꯗꯤ ꯀꯩꯒꯤ ꯆꯣꯡꯊꯔꯛꯏꯅꯣ ꯁꯤꯕꯣ?" ꯀꯥꯡꯕꯅ, "ꯅꯠꯇꯦ ꯏꯇꯥꯎ, ꯅꯪ ꯅꯨꯄꯤ ꯑꯁꯤ ꯃꯁꯛ ꯈꯪꯕ꯭ꯔꯣ?" ꯃꯨꯍꯤꯟꯅ, "ꯈꯪꯉꯦ ꯏꯇꯥꯎ꯫ ꯏꯇꯥꯎ ꯕꯥꯕꯨꯒ꯫" "ꯍꯥꯏꯔꯨꯔꯅꯨ ꯏꯇꯥꯎ, ꯂꯥꯟꯅ ꯈꯟꯅꯤ꯫" "ꯍꯦꯔꯥ, ꯋꯥꯔꯤꯁꯦ ꯀꯔꯤꯅꯣꯗ?" ꯃꯨꯍꯤꯟꯅ, "ꯑꯝꯇ ꯉꯥꯏꯈꯣꯁꯦ ꯏꯇꯥꯎ, ꯀꯩꯒꯤ ꯆꯣꯡꯊꯔꯛꯏꯅꯣꯗꯣ ꯍꯪꯁꯤ꯫ ꯍꯦ ꯅꯨꯄꯤ, ꯀꯩꯒꯤꯅꯣ ꯅꯪꯅ ꯑꯩꯈꯣꯏꯒꯤ ꯃꯥꯡꯗ ꯆꯣꯡꯊꯔꯛꯏꯁꯤꯕꯣ?" "ꯊꯋꯥꯏ ꯂꯧꯒꯦ ꯂꯥꯛꯏꯕꯅꯤ꯫ ꯂꯃꯟ ꯈꯨꯝꯕ ꯂꯥꯛꯏꯕꯅꯤ꯫" ꯕꯥꯕꯨꯅ, "ꯀꯔꯤ? ꯅꯪꯒꯤ ꯀꯔꯝꯕ ꯂꯃꯟ?" ꯑꯁꯤ ꯍꯥꯏꯅ ꯚꯨꯠ ꯅꯨꯄꯤ ꯑꯗꯨꯒꯤ ꯃꯁꯛ ꯑꯗꯨ ꯕꯥꯕꯨꯒꯤ ꯃꯆꯥꯅꯨꯄꯥꯅ ꯂꯧꯔꯝꯕ ꯃꯃꯧ ꯅꯨꯄꯤ ꯑꯗꯨꯒꯤ ꯁꯛꯇꯝ ꯑꯣꯜꯂꯛꯂꯤ꯫ "ꯌꯦꯡꯉꯣ, ꯌꯦꯡꯉꯣ, ꯑꯩ ꯀꯅꯥ ꯃꯥꯟꯒꯦ ꯍꯥꯏꯕ? ꯌꯦꯡꯉꯣ, ꯐꯠꯇꯕ ꯃꯤꯐꯠꯇ, ꯃꯤꯍꯥꯠꯄ, ꯅꯪꯅ ꯇꯝꯊꯤꯅ ꯃꯤꯅꯨꯡꯁꯤ ꯂꯩꯇꯅ ꯍꯥꯠꯄꯤꯈ꯭ꯔꯕ ꯅꯪꯒꯤ ꯅꯃꯧ ꯑꯣꯏꯗꯨꯅ ꯂꯩꯔꯝꯕꯤ ꯑꯗꯨꯅꯦ ꯑꯩꯍꯥꯛꯁꯦ꯫ ꯁꯥꯒꯤ ꯋꯥꯈꯜ ꯆꯦꯟꯕ ꯅꯪꯅꯦ꯫ ꯅꯪꯅ ꯁꯔꯝꯆꯠ ꯆꯠꯅꯕ ꯍꯣꯠꯅꯕꯗꯒꯤ ꯊꯋꯥꯏ ꯍꯤꯡꯅꯕ ꯆꯦꯟꯖꯈꯤꯕ ꯑꯩꯕꯨ ꯅꯪꯒꯤ ꯅꯈꯨꯠꯃꯛꯅ ꯃꯀꯛ ꯃꯀꯛ ꯀꯛꯇꯨꯅ ꯍꯥꯠꯄꯤꯈꯤꯕ꯫ ꯏꯅꯦꯝ ꯑꯃꯗꯤ ꯏꯄꯨꯔꯣꯏꯕ ꯃꯈꯣꯏꯅ ꯉꯟꯇꯥꯅ ꯇꯥꯏꯕꯪ ꯊꯥꯗꯣꯛꯈꯤꯕꯅ ꯂꯥꯏꯕꯛ ꯊꯤꯔꯕꯤ ꯑꯩꯕꯨ ꯅꯪꯅ ꯆꯔꯥꯛ ꯇꯝꯅꯕ ꯍꯣꯠꯅꯈꯤꯕ꯫ ꯏꯁꯥꯅ ꯌꯥꯖꯗꯕ ꯑꯩꯕꯨ ꯅꯪꯅ ꯐꯠꯇꯅ ꯃꯤꯌꯥꯝꯅ ꯎꯍꯟꯅꯕ ꯍꯣꯠꯅꯈꯤꯕ꯫ ꯃꯃꯩꯊꯪꯗ ꯅꯪꯅ ꯂꯥꯜꯂꯅꯤ ꯈꯟꯅ ꯑꯩꯕꯨ ꯍꯥꯠꯄꯤꯈꯤꯕ꯫" ꯕꯥꯕꯨꯅ, "ꯀꯔꯤ? ꯀꯔꯤ ꯍꯥꯏꯕ?" "ꯅꯪꯅ ꯍꯧꯖꯤꯛ ꯂꯧꯒꯦ ꯈꯜꯂꯤꯕ ꯅꯨꯄꯤꯗꯨꯁꯨ ꯅꯪꯅ ꯅꯨꯡꯁꯤꯕꯒꯤ ꯂꯧꯒꯦ ꯈꯟꯕ ꯅꯠꯇꯦ꯫ ꯅꯪꯒꯤ ꯑꯅꯤꯡꯕ ꯄꯥꯡꯊꯣꯛꯂꯒ ꯍꯥꯠꯇꯣꯛꯈꯤꯅꯤ, ꯅꯠꯇ꯭ꯔꯥ? ꯅꯪꯒꯤ ꯅꯊ꯭ꯋꯥꯏꯗꯣ ꯂꯧꯕ ꯂꯥꯛꯂꯤꯕꯅꯤ꯫ ꯑꯩꯅ ꯅꯨꯃꯤꯠ ꯈꯨꯗꯤꯡ ꯑꯩꯅ ꯅꯪꯕꯨ ꯑꯣꯠꯇꯨꯅ ꯇꯝꯅꯗꯨꯅ ꯑꯍꯤꯡꯗ ꯑꯋꯥ ꯆꯩꯊꯦꯡ ꯐꯪꯍꯟꯕꯅꯤ꯫" ꯃꯨꯍꯤꯟꯅ, "ꯏꯇꯥꯎ, ꯑꯩꯈꯣꯏꯒꯤ ꯊꯥꯖꯕ ꯃꯥꯡꯍꯜꯂꯕ ꯅꯪꯅ꯫ ꯀꯥꯡꯕꯅ ꯎꯁꯤꯠꯇꯕ ꯑꯩꯈꯣꯏꯕꯨ ꯅꯪ ꯈꯪꯒꯅꯤꯗꯅ꯫" ꯀꯥꯡꯕꯅ ꯈꯔ ꯐꯨꯔꯝꯃꯤ ꯕꯥꯕꯨ꯫ ꯃꯨꯍꯤꯟꯅ ꯅꯝꯗꯨꯅ ꯈꯥꯝꯗꯣꯛꯇꯨꯅ ꯄꯨꯗꯨꯅ ꯆꯠꯈꯤ ꯀꯥꯡꯕꯕꯨ꯫ ꯚꯨꯠ ꯅꯨꯄꯤ ꯑꯗꯨꯅ, "ꯅꯪꯒꯤ ꯃꯇꯝ ꯂꯣꯏꯔꯕꯅꯦ꯫" ꯑꯁꯨꯝꯅ ꯚꯨꯠ ꯑꯗꯨ ꯃꯥꯡꯈꯤ꯫ ꯕꯥꯕꯨ ꯃꯌꯨꯝ ꯍꯜꯂꯛꯂꯤ꯫ ꯁꯨꯝ ꯁꯨꯝ ꯈꯜꯂꯨꯔꯒ ꯕꯥꯕꯨ ꯃꯥꯒꯤ ꯂꯝꯕꯤ ꯑꯃꯠꯇ ꯂꯩꯇ꯭ꯔꯦ꯫ ꯏꯀꯥꯏ ꯅꯨꯡꯁꯤ ꯌꯥꯅꯈ꯭ꯔꯦ꯫ ꯃꯍꯥꯛꯀꯤ ꯐꯤꯔꯦꯞ ꯑꯃ ꯂꯧꯖꯔꯤ꯫ ꯀꯥꯡꯕꯅ ꯁꯥꯎꯗꯨꯅ ꯃꯤ ꯈꯔ ꯈꯣꯝꯗꯨꯅ ꯄꯨꯗꯨꯅ ꯂꯥꯛꯂꯤ ꯑꯌꯨꯛ ꯉꯟꯇꯥ꯫ ꯑꯗꯨꯕꯨ ꯕꯥꯕꯨ ꯀ꯭ꯔꯥꯎ ꯄꯥꯝꯕꯤ ꯑꯗꯨꯗ ꯊꯧꯔꯤ ꯌꯥꯟꯗꯨꯅ ꯁꯤꯗꯨꯅ ꯂꯩꯔꯝꯕ ꯊꯦꯡꯅꯈꯤ꯫ ꯀꯔꯤꯗꯤ ꯎꯄꯥꯏ ꯂꯩ? ꯕꯥꯕꯨ ꯃꯥꯅ ꯇꯧꯖꯔꯨꯕ ꯊꯕꯛꯀꯤ ꯃꯍꯩ ꯃꯥꯅ ꯐꯪꯖꯗꯨꯅ ꯃꯍꯥꯛ ꯁꯤꯖꯈ꯭ꯔꯦ ꯃꯇꯣꯝꯇ꯫